Hi everyone, welcome back to my channel, Gitanjali Story Time in Manipuri. ꯉꯁꯤ ꯋꯥꯔꯤ ꯑꯅꯤ ꯑꯣꯏꯅ ꯂꯤꯖꯔꯒꯦ꯫ ꯑꯗꯣ ꯋꯥꯔꯤꯁꯤ ꯂꯤꯗ꯭ꯔꯤꯉꯩꯗ ꯀꯩꯅꯣꯝꯇ ꯍꯥꯏꯖꯒꯦ꯫ ꯑꯩꯒꯤ ꯋꯥꯔꯤꯁꯤꯗ ꯃꯌꯥꯝꯅ ꯀꯃꯦꯟ ꯇꯧꯔꯛꯄꯗ ꯀꯝꯄ꯭ꯂꯦꯟ ꯇꯧꯕ ꯌꯥꯎꯋꯦ, ꯍꯥꯏꯗꯤ ꯃꯅꯤꯄꯨꯔꯗ ꯏꯔꯥꯡ ꯇꯧꯔꯒ ꯅꯪꯅ ꯋꯥꯔꯤ ꯂꯤꯔ ꯂꯩ, ꯑꯗꯒꯤꯗꯤ ꯀꯩ ꯀꯩꯅꯣ, ꯍꯥꯏꯗꯤ ꯍꯥꯏꯔꯛꯄ ꯈꯣꯠꯂꯛꯄ ꯌꯥꯝꯅ, ꯍꯥꯏꯗꯤ ꯑꯗꯨꯝ ꯄꯥꯕꯗꯕꯨꯗꯤ ꯌꯥꯝꯅ ꯀꯌꯥꯝ ꯖꯨꯒꯣꯠ ꯆꯥꯔꯝꯗꯧꯕ ꯃꯤꯅꯣ ꯑꯗꯨꯝ ꯈꯪꯉꯦ ꯑꯩꯁꯨ꯫ ꯍꯥꯏꯗꯤ ꯃꯌꯨꯝꯗ ꯃꯃꯥ ꯃꯄꯥ, ꯍꯥꯏꯗꯤ ꯃꯃꯥꯗ, ꯍꯥꯏꯗꯤ ꯃꯆꯦ ꯃꯆꯟꯗ, ꯃꯇꯨꯗ ꯉꯥꯡꯒꯗꯕ ꯋꯥꯗꯣ ꯑꯗꯨ ꯃꯤꯃꯥꯡ ꯊꯣꯛꯑꯒ ꯉꯥꯡꯕꯅꯦꯅꯕꯨꯗꯤ ꯈꯟꯗꯣꯛꯑꯒ ꯑꯩ ꯀꯩꯝꯕꯧ, ꯍꯥꯏꯕꯗꯤ ꯀꯩꯝꯕꯧ, ꯍꯥꯏꯗꯤ ꯑꯩ ꯀꯩꯝꯕꯧ ꯑꯩꯉꯣꯟꯗ ꯔꯤꯌꯦꯛꯁꯟꯁꯨ ꯂꯩꯇꯦ꯫ ꯑꯩꯅ ꯍꯥꯏꯗꯤ ꯔꯤꯄ꯭ꯂꯥꯏ ꯇꯧꯕꯒꯤꯁꯨ ꯀꯥꯟꯅꯕ ꯀꯩꯝ ꯂꯩꯇꯦꯅ ꯈꯜꯂꯤ꯫ ꯑꯗꯨ ꯃꯌꯥꯝꯅ ꯑꯩꯅ ꯋꯥꯔꯤ ꯂꯤꯕꯁꯤꯁꯦ ꯌꯥꯝꯅ ꯂꯥꯟꯕ꯭ꯔꯥ ꯍꯥꯏꯅ ꯃꯣꯏꯅ, ꯍꯥꯏꯗꯤ ꯑꯩꯅ ꯂꯤꯔꯤꯁꯦ ꯏꯔꯥꯡ ꯃꯔꯛꯁꯤꯗ ꯂꯤꯐꯝ ꯊꯣꯛꯇꯦ ꯍꯥꯏꯅ ꯈꯜꯂꯤꯁꯦ ꯀꯔꯤꯒꯤꯅꯣ ꯑꯩ ꯈꯪꯗꯦ꯫ ꯏꯔꯥꯡ ꯍꯥꯏꯁꯦ ꯀꯔꯤꯅꯣ? ꯑꯩꯅ ꯋꯥꯔꯤ ꯂꯤꯕꯁꯤꯗꯤ ꯑꯩꯅ ꯂꯤꯔꯤꯁꯦ ꯑꯁꯦꯡꯕ ꯊꯣꯛꯈꯤꯕ ꯃꯌꯥꯝꯗꯣ ꯃꯌꯥꯝꯗ ꯈꯪꯍꯟꯅꯤꯡꯗꯅ ꯂꯤꯖꯕꯅꯤ꯫ ꯑꯗꯣ ꯁꯥꯎꯅꯤꯡꯕ ꯃꯤ, ꯑꯗꯒꯤꯗꯤ ꯃꯆꯤꯟ ꯊꯤꯅꯤꯡꯕ ꯃꯤ, ꯃꯣꯏꯅ ꯊꯤꯔ ꯏꯔꯛꯀꯅꯤ, ꯑꯩꯅ ꯏꯒꯅꯣꯔ ꯇꯧꯒꯅꯤ꯫ ꯁꯣ ꯑꯩꯉꯣꯟꯗ ꯏꯐꯦꯛ ꯀꯩꯝ ꯇꯧꯗꯦ, it doesn't matter to me. ꯑꯗꯨꯒ ꯑꯩꯕꯨ ꯁꯄꯣꯔꯠ ꯇꯧꯕꯤꯕ, ꯁꯕꯁꯀ꯭ꯔꯥꯏꯕ ꯇꯧꯕꯤꯔꯤꯕ ꯑꯩꯒꯤ ꯚ꯭ꯌꯨꯋꯔꯁꯤꯡꯗꯤ, I love you guys, keep supporting me. ꯅꯣꯏ ꯃꯌꯥꯝꯅ ꯁꯄꯣꯔꯠ ꯇꯧꯕꯗꯒꯤ ꯑꯩ ꯁꯨꯛ ꯀꯨꯏꯅ ꯃꯌꯥꯝꯒꯤ ꯋꯥꯔꯤ ꯂꯤꯗꯅ ꯈꯣꯠꯇꯅ ꯃꯌꯥꯝꯗ ꯅꯨꯡꯉꯥꯏꯕ ꯄꯤꯕ ꯉꯝꯕꯁꯦ ꯌꯥꯝ ꯍꯔꯥꯎꯋꯦ꯫ ꯍꯥꯏꯗꯤ ꯃꯌꯥꯝꯅ ꯊꯕꯛ ꯇꯧ ꯇꯧꯅ ꯑꯩꯒꯤ ꯋꯥꯔꯤ ꯇꯥꯔꯒ ꯅꯨꯡꯉꯥꯏ, ꯋꯥꯈꯜ ꯂꯧꯁꯤꯡ ꯂꯩꯒ ꯍꯥꯏꯕꯗꯣ ꯌꯥꯝ ꯍꯔꯥꯎꯋꯦ꯫ So keep supporting me. ꯑꯗꯣ ꯋꯥꯔꯤꯁꯦ ꯍꯧꯔꯛꯑꯒꯦ꯫ ꯃꯌꯥꯝꯅ ꯔꯦꯗꯤꯑꯣ ꯑꯦꯛꯇꯤꯚ ꯑꯣꯏꯕ ꯍꯥꯏꯕ ꯑꯩꯈꯣꯏꯒꯤ ꯀꯔꯤ ꯍꯥꯏꯇꯥꯔꯦ, ꯑꯗꯨꯒꯨꯝꯕ ꯄꯣꯠꯁꯦ ꯈꯪꯕ ꯌꯥꯎꯔꯒꯗꯤ ꯌꯥꯝ ꯐꯔꯦ, ꯈꯪꯗꯕ ꯌꯥꯎꯔꯒꯗꯤ ꯁꯤꯒꯤ ꯄꯣꯠꯁꯦ ꯑꯩꯈꯣꯏꯒꯤ ꯀꯩꯅꯣꯗ, USꯅ ꯊꯥꯏꯅ ꯖꯄꯥꯟꯗ ꯑꯦꯇꯣꯝ ꯕꯣꯝ ꯊꯥꯗꯕꯗ ꯔꯦꯗꯤꯌꯦꯁꯟ ꯇꯧꯗꯅ ꯀꯦꯟꯁꯔ ꯅꯥꯕ ꯈꯣꯠꯄ ꯇꯧꯕ ꯌꯥꯝꯅ ꯍꯥꯏꯂꯤ, ꯌꯥꯝꯅ ꯑꯩꯈꯣꯏꯒꯤ ꯀꯔꯤ ꯍꯥꯏꯇꯥꯔꯦꯅꯦ, ꯍꯥꯏꯕꯗꯤ ꯌꯥꯝ ꯐꯠꯇꯕ, ꯑꯩꯈꯣꯏꯒꯤ ꯕꯣꯗꯤꯗ, ꯍ꯭ꯌꯨꯃꯦꯟꯒꯤ ꯕꯣꯗꯤꯗ ꯌꯥꯝ ꯐꯠꯇꯕ ꯄꯣꯠ ꯑꯃꯅꯤ꯫ ꯑꯁꯤ ꯀꯩꯅꯣ, ꯔꯦꯗꯤꯑꯣ ꯑꯦꯛꯇꯤꯚ ꯍꯥꯏꯔꯤꯁꯦ, ꯑꯁꯤꯒ ꯃꯔꯤ ꯂꯩꯅꯕ ꯋꯥꯔꯤꯅꯤ ꯑꯩꯅ ꯉꯁꯤ ꯂꯤꯖꯒꯗꯣꯏꯁꯦ꯫ ꯊꯣꯛꯏꯕ ꯊꯧꯗꯣꯛꯁꯤ USꯇ ꯊꯣꯛꯇꯣꯏꯅꯤ꯫ ꯅꯨꯄꯥꯁꯤꯒꯤ ꯃꯃꯤꯡꯁꯤꯅ ꯏꯚꯦꯟꯖꯔ ꯕꯥꯌꯔꯁ ꯀꯧꯋꯦ꯫ ꯌꯥꯝꯅ ꯏꯅꯥꯛ ꯀꯩꯔꯥꯛ ꯈꯨꯟꯕ ꯃꯜꯇꯤ ꯃꯤꯂꯤꯅꯤꯌꯔꯒꯤ ꯃꯆꯥꯅꯦ ꯃꯥꯁꯦ꯫ ꯃꯤꯅꯒ ꯍꯥꯏꯗꯤ ꯌꯥꯝꯅ ꯍꯥꯏꯗꯤ ꯀꯩꯅꯣ ꯇꯧꯖꯕꯗꯣ, ꯃꯤꯅꯒ ꯏꯟꯚꯤꯌꯁꯀ ꯑꯣꯏꯕꯗꯣ꯫ ꯃꯥꯁꯦ ꯌꯥꯝꯅ ꯂꯥꯏꯔꯤꯛ ꯂꯥꯏꯁꯨꯁꯨ ꯍꯩ, ꯑꯗꯨꯒ ꯃꯁꯛꯁꯨ ꯌꯥꯝ ꯐꯖꯔꯒ, ꯃꯥꯁꯦ ꯑꯩꯈꯣꯏ USꯀꯤ ꯋꯥꯟ ꯑꯣꯐ the ꯑꯩꯈꯣꯏꯒꯤ ꯑꯥꯏꯚꯤ ꯂꯤꯛ ꯍꯥꯏꯅꯒ ꯁꯤꯗ ꯂꯩ, ꯌꯥꯝꯅ ꯇꯣꯞ ꯀꯣꯂꯦꯖ ꯍꯥꯏꯇꯥꯔꯦꯅꯦꯀꯣ, ꯌꯨꯅꯤꯚꯔꯁꯤꯇꯤꯁꯤꯗꯩꯗ ꯃꯥꯁꯤꯅ ꯂꯥꯏꯔꯤꯛ ꯇꯝꯃꯦ꯫ ꯂꯥꯏꯔꯤꯛ ꯇꯝꯃꯒ ꯃꯥꯁꯦ ꯄꯥꯁ ꯑꯥꯎꯠ ꯇꯧꯔꯦ꯫ ꯑꯗꯨꯒ ꯃꯥꯁꯦ ꯀꯩꯅꯣꯒꯤ ꯄꯤꯠꯁꯕꯔꯒ ꯀꯧꯕ USꯀꯤ ꯂꯝ ꯑꯃꯗꯒꯤꯅꯦ꯫ ꯑꯗꯣ ꯃꯥꯁꯦ ꯂꯥꯏꯔꯤꯛ ꯍꯩ ꯍꯩꯅ ꯃꯥꯁꯦ ꯑꯩꯈꯣꯏꯒꯤ ꯂꯥꯏꯔꯤꯛ ꯃꯥꯒꯤ ꯀꯣꯂꯦꯖ ꯂꯣꯏꯔꯛꯄꯁꯤꯗ ꯁ꯭ꯄꯣꯔꯠꯁ ꯇꯧꯕꯁꯦ, ꯃꯥꯁꯦ ꯒꯣꯜꯐ ꯌꯥꯝ ꯄꯥꯝꯃꯦ, ꯃꯥꯁꯦ ꯒꯣꯜꯐꯤꯡ ꯌꯥꯝ ꯄꯥꯝꯃꯦ꯫ ꯑꯗ ꯃꯥꯁꯦ ꯄꯨꯔꯥ ꯃꯥꯒꯤ ꯃꯇꯝꯁꯦ ꯂꯥꯏꯔꯤꯛ ꯇꯝꯕ ꯂꯣꯏꯔꯒ ꯊꯕꯛ ꯇꯧꯗ꯭ꯔꯁꯨ ꯌꯥꯔꯦ ꯃꯥꯗꯤ, ꯍꯥꯏꯗꯤ ꯃꯄꯥꯗꯣ ꯃꯜꯇꯤ ꯃꯤꯂꯤꯅꯤꯌꯔꯅꯤ, ꯃꯣꯏꯒꯤ ꯂꯩꯔꯤꯕ ꯏꯟꯗꯁꯇ꯭ꯔꯤ ꯃꯌꯥꯝ ꯑꯗꯒꯤꯗꯤ ꯄ꯭ꯔꯣꯄꯔꯇꯤ ꯃꯌꯥꯝꯁꯦ ꯃꯥꯅ ꯑꯦꯌꯔ ꯑꯣꯏꯔꯤꯅꯦ꯫ ꯑꯗꯨꯗꯨꯅ ꯒꯣꯜꯐ ꯑꯣꯏꯅ ꯃꯥꯁꯦ ꯀꯩꯅꯣ ꯇꯧꯔꯦ, ꯃꯥꯒꯤ ꯄꯨꯔꯥ ꯃꯥꯒꯤ ꯃꯇꯝꯁꯦ ꯃꯥꯅ ꯒꯣꯜꯐꯇ ꯊꯥꯗꯔꯦ꯫ ꯊꯥꯗꯔꯒ ꯃꯥꯁꯦ ꯄ꯭ꯔꯣꯐꯦꯁꯅꯦꯜ ꯑꯩꯈꯣꯏꯒꯤ ꯑꯦꯃꯦꯆꯔ ꯒꯣꯜꯐꯀꯤ ꯄꯨꯔꯥ ꯑꯩꯈꯣꯏꯒꯤ ꯀꯩꯅꯣ ꯑꯣꯏꯗꯣꯏꯅꯤꯀꯣ, one of the best player ꯑꯣꯏꯗꯣꯏꯅꯤ ꯃꯥꯁꯦ꯫ ꯑꯗꯨꯒ ꯃꯥꯅ 1906ꯀꯤ ꯃꯣꯏꯒꯤ ꯑꯦꯃꯦꯆꯔ ꯇꯨꯔꯅꯥꯃꯦꯟꯇ ꯃꯥꯁꯦ, ꯃꯥꯅ ꯑꯗꯨꯗꯨꯒꯤ ꯀꯞꯇꯣ ꯂꯧꯗꯣꯏꯅꯦ꯫ ꯑꯗꯣ ꯍꯧꯖꯤꯛꯀꯤ ꯀꯩꯅꯣꯁꯤꯒꯤ ꯒꯦꯝꯁꯤꯒꯤ꯫ ꯑꯗꯨꯒ ꯁꯤꯁꯦ ꯋꯥꯟ ꯑꯣꯐ the ꯑꯩꯈꯣꯏꯒꯤ ꯀꯩꯅꯣ ꯑꯣꯏꯕ, ꯍꯧꯖꯤꯛꯀꯤ ꯀꯩꯅꯣꯁꯦ, ꯀꯩ ꯇꯨꯔꯅꯥꯃꯦꯟꯁꯦ ꯈ꯭ꯋꯥꯏꯗꯒꯤ ꯆꯥꯎꯕ ꯇꯨꯔꯅꯥꯃꯦꯟ ꯑꯣꯏꯀꯣ USꯇ꯫ ꯍꯥꯏꯗꯤ ꯑꯃꯨꯛ USꯇ ꯅꯠꯇꯕꯤꯗ ꯋꯥꯔꯜꯗ ꯌꯥꯝ ꯊꯤꯅ ꯆꯥꯎꯋꯦ ꯁꯤꯒꯤ ꯇꯨꯔꯅꯥꯃꯦꯟꯁꯦ꯫ ꯑꯗꯣ ꯃꯥꯅ ꯁꯤꯒꯤ ꯇꯨꯔꯅꯥꯃꯦꯟꯁꯤꯗ ꯀꯩꯅꯣ ꯇꯧꯗꯣꯏ, ꯃꯥꯅ ꯀꯥꯔꯒ ꯃꯥꯅ ꯂꯧꯗꯣꯏꯅꯤ 1906ꯁꯦ꯫ ꯑꯗꯨꯒꯤ ꯃꯇꯨꯡꯗꯒꯤ ꯃꯥꯁꯦ ꯁꯣꯁꯤꯌꯦꯂꯥꯏꯠ ꯑꯣꯏ, ꯍꯥꯏꯕꯗꯤ ꯃꯤ ꯏꯅꯥꯛ ꯀꯩꯔꯥꯛ ꯈꯨꯟꯕ ꯃꯌꯥꯝꯒ ꯑꯩꯈꯣꯏ ꯎꯅꯕ, ꯑꯩꯈꯣꯏꯒꯤ ꯀꯔꯤ ꯍꯥꯏꯇꯥꯔꯦꯅꯦ, ꯑꯆꯧ ꯑꯁꯥꯡ ꯃꯌꯥꯝ ꯃꯔꯛꯇ ꯄꯨꯟꯗꯅ ꯈꯣꯠꯇꯅ ꯄꯥꯔꯇꯤ ꯅꯨꯡꯇꯤꯗ ꯆꯠꯄ ꯈꯣꯠꯄ ꯑꯗꯨꯒꯨꯝꯕ ꯁꯣꯁꯤꯌꯦꯂꯥꯏꯠ ꯑꯃꯁꯨ ꯑꯣꯏꯔꯦ꯫ ꯑꯗꯒꯤ ꯃꯥꯁꯦ ꯁ꯭ꯄꯣꯔꯠꯃꯦꯟ ꯑꯐꯥꯎꯕ ꯑꯃꯁꯨ ꯑꯣꯏ꯫ ꯑꯗꯨꯒ ꯃꯥꯁꯦ ꯏꯟꯗꯁꯇ꯭ꯔꯤꯌꯦꯂꯤꯁ ꯑꯃꯁꯨ, ꯍꯥꯏꯕꯗꯤ ꯃꯄꯥꯒꯤ ꯄꯨꯝꯅꯃꯛ ꯄ꯭ꯔꯣꯄꯔꯇꯤ ꯃꯥꯅ ꯑꯗꯨꯝ ꯄꯥꯏꯍꯧꯗꯣꯏꯅꯤꯅ ꯑꯗꯨꯝ ꯑꯣꯏꯔꯦ꯫ ꯑꯗꯨꯒꯤ ꯃꯇꯨꯡꯗ ꯃꯥꯁꯦ ꯒꯣꯜꯐꯇ ꯍꯧꯖꯤꯛꯀꯤ ꯑꯦꯃꯦꯆꯣꯔꯒꯤ ꯒꯣꯜꯐꯁꯦ ꯀꯥꯕ ꯃꯤꯁꯦ ꯑꯅꯝꯕꯅ ꯑꯩꯈꯣꯏꯒꯤ ꯄ꯭ꯔꯣꯐꯦꯁꯅꯦꯜ ꯋꯥꯔꯜꯒꯤ ꯀ꯭ꯂꯕꯁꯤꯡꯗ ꯌꯥꯎꯕ ꯈꯣꯠꯄ ꯇꯧꯋꯦ꯫ ꯑꯗꯣ ꯃꯥꯅ ꯑꯗꯨꯗꯣ ꯇꯧꯗꯅ ꯃꯥꯅ ꯑꯣꯏꯅ ꯑꯩꯈꯣꯏꯒꯤ ꯁꯤꯒꯤ ꯁ꯭ꯄꯣꯔꯠꯁꯀꯤ ꯒꯣꯜꯐꯀꯤ ꯑꯣꯏꯅ ꯀꯝꯄꯅꯤ ꯑꯃ ꯍꯥꯡꯉꯦ꯫ ꯍꯥꯡꯉꯒ ꯍꯥꯟꯅ ꯏꯅꯥꯛ ꯈꯨꯜꯂꯝꯕꯗꯒꯤ ꯃꯥꯁꯦ ꯑꯃꯨꯛ ꯍꯦꯟꯅ ꯏꯅꯥꯛ ꯈꯨꯜꯂꯦ, ꯃꯥꯁꯦ CEO ꯑꯣꯏꯔꯕꯅꯤꯅ꯫ ꯑꯗꯒꯤ ꯃꯥꯅ ꯄ꯭ꯔꯣꯄꯔꯇꯤ ꯃꯌꯥꯝ ꯂꯩꯕ ꯍꯧꯔꯦ, USꯇ, UKꯗ, ꯌꯨꯔꯣꯞ ꯂꯣꯝꯗ, ꯑꯗꯒꯤ ꯃꯥꯒꯤ ꯐꯤꯜ ꯑꯃꯁꯨ ꯂꯩꯌꯦ, ꯃꯣꯏꯒꯤ ꯕꯦꯁꯕꯣꯜ ꯁꯥꯟꯅꯕꯒꯤ ꯐꯤꯜ ꯑꯆꯧꯕ ꯑꯃꯒ ꯂꯩꯔꯒ, ꯍꯥꯏꯗꯤ ꯃꯥꯁꯦ ꯂꯣꯏꯅꯃꯛꯇ ꯃꯥꯒꯤ ꯀꯩ ꯍꯥꯏꯇꯥꯔꯦ, ꯕꯤꯖꯤꯅꯦꯁꯁꯦ ꯃꯥꯅ ꯂꯣꯏꯅꯃꯛ ꯁꯟꯗꯣꯛꯑꯒ ꯍꯧꯖꯤꯛꯀꯤ ꯀꯩꯅꯣꯁꯦ, he is Uber rich, ꯃꯥꯁꯦ ꯍꯧꯖꯤꯛꯁꯦ ꯍꯦꯛꯇ ꯎꯕꯔ ꯔꯤꯆ ꯑꯣꯏꯔꯒ ꯂꯩꯔꯦꯕ ꯅꯨꯄꯥꯁꯦ꯫ ꯑꯗꯨꯒ ꯏꯅꯥꯛ ꯀꯩꯔꯥꯛ ꯈꯨꯟꯕ ꯃꯌꯥꯝꯗꯒꯤ ꯍꯦꯛꯇ ꯑꯩꯈꯣꯏꯒꯤ ꯀꯔꯤ ꯍꯥꯏꯇꯥꯔꯦꯅꯦ, ꯏꯚꯦꯟ ꯂꯥꯛꯇ꯭ꯔꯗꯤ ꯑꯩꯈꯣꯏꯒꯤ ꯀꯩꯅꯣꯒꯁꯦ, ꯏꯚꯦꯟꯒꯁꯦ ꯀꯦꯟꯁꯦꯜ ꯇꯧꯕ, ꯑꯗꯒꯤ ꯏꯚꯦꯟ ꯃꯥꯁꯦ ꯃꯃꯤꯡ ꯆꯠꯂꯦ, ꯐꯥꯎꯔꯦ, ꯀꯝꯄꯅꯤ ꯂꯣꯏ, ꯍꯥꯏꯗꯤ ꯌꯥꯝꯅ ꯁꯛꯁꯦꯁ ꯑꯣꯏꯕ ꯅꯨꯄꯥ ꯑꯃ ꯑꯣꯏꯔꯦ ꯃꯥꯁꯦ꯫ ꯑꯗꯨꯁꯤꯡꯗꯣ ꯂꯣꯏꯅꯃꯛ ꯃꯥꯒꯤ ꯅꯨꯡꯉꯥꯏꯔꯝꯕ ꯄꯥꯔꯇꯤ ꯇꯧꯕ ꯈꯣꯠꯄ ꯃꯌꯥꯝꯗꯣ 1927ꯁꯤꯗ ꯂꯣꯏꯅꯃꯛ ꯆꯦꯟꯖ ꯇꯧꯗꯣꯏꯅꯦ꯫ 1927ꯁꯤꯗ ꯄꯤꯠꯁꯕꯔꯒꯇ ꯃꯥꯒꯤ ꯍꯣꯝ ꯁ꯭ꯇꯦꯠ ꯍꯥꯏꯇꯥꯔꯦꯅꯦ, ꯑꯗꯨꯗ ꯐꯨꯠꯕꯣꯜꯒꯤ ꯃꯣꯏꯒꯤ ꯀꯩꯅꯣ ꯂꯩꯕ, ꯒꯦꯝ ꯑꯃ ꯂꯩꯕꯁꯤꯗ ꯃꯇꯝꯗꯨꯗ ꯄ꯭ꯂꯦꯟꯗꯣ ꯌꯥꯝ, ꯍꯥꯏꯗꯤ ꯄ꯭ꯂꯦꯟꯗꯣ ꯃꯥꯅ ꯈꯨꯗꯛꯇ ꯇꯤꯀꯦꯠꯇ ꯀꯛꯄ ꯐꯪꯗꯕꯗꯒꯤ ꯃꯥꯅ ꯇ꯭ꯔꯦꯟꯗ ꯆꯠꯂꯦ꯫ ꯇ꯭ꯔꯦꯟꯗ ꯆꯠꯄꯁꯦ 12 ꯑꯋꯥꯔꯁꯀꯤ ꯖꯔꯅꯤꯅꯦ꯫ ꯍꯧꯖꯤꯛ ꯃꯥꯅ ꯂꯩꯔꯤꯕ ꯃꯐꯝꯁꯤꯗꯒꯤ ꯃꯥ, ꯍꯥꯏꯗꯤ ꯄꯤꯠꯁꯕꯔꯒꯇꯒꯤ ꯃꯥꯒꯤ ꯍꯧꯖꯤꯛꯀꯤ ꯍꯣꯝ ꯇꯥꯎꯟꯁꯦ ꯆꯠꯄꯁꯦ, ꯁꯤꯗꯩꯗ꯫ ꯑꯗꯣ ꯄꯤꯠꯁꯕꯔꯒꯇꯒꯤ ꯈꯔ ꯂꯥꯞꯄꯒꯅꯤ ꯍꯧꯖꯤꯛꯀꯤ ꯐꯨꯠꯕꯣꯜꯁꯦ ꯁꯥꯟꯅꯔꯤꯁꯤꯅ꯫ ꯑꯗ ꯃꯣꯏꯅ ꯃꯥꯗꯣ ꯌꯦꯡꯕ ꯆꯠꯂꯦ꯫ ꯆꯠꯂꯒ ꯑꯍꯥꯟꯕꯗ ꯑꯦꯛꯁꯥꯏꯠꯃꯦꯟꯅꯤꯅ ꯃꯥꯁꯨ ꯀꯩꯝꯕꯣꯛ ꯍꯥꯏꯗꯤ ꯄꯣꯊꯥꯗꯕꯤ ꯑꯗꯨꯝ ꯆꯠꯂꯦ꯫ ꯑꯗꯨꯒ ꯑꯣꯐ ꯀꯣꯔꯁ ꯐꯥꯔꯁ ꯀ꯭ꯂꯥꯁꯇ ꯇꯣꯡꯉ ꯆꯠꯂꯕꯅꯤꯅ ꯀꯩꯝꯕꯣꯛ ꯃꯉꯣꯟꯗ ꯋꯥꯕ ꯈꯣꯠꯄ ꯀꯩꯝ ꯇꯧꯗ꯭ꯔꯦ꯫ ꯃꯥꯁꯦ ꯃꯐꯝꯗꯣ ꯌꯧꯔꯦ꯫ ꯌꯧꯔꯒ ꯐꯨꯠꯕꯣꯜꯁꯦ ꯌꯦꯡꯉꯦ꯫ ꯌꯦꯡꯉꯒ ꯃꯥꯒꯤ ꯇꯤꯝꯗꯨꯅ ꯀꯥꯔꯦ, ꯍꯥꯏꯗꯤ ꯃꯥꯒꯤ ꯀꯝꯄꯅꯤꯅꯤ, ꯃꯥꯒꯅ ꯍꯥꯡꯉꯤꯕ ꯀꯝꯄꯅꯤꯗꯨꯒꯤ ꯄ꯭ꯂꯦꯌꯔꯁꯤꯡꯅꯤꯅ ꯀꯥꯔꯦ꯫ ꯍꯔꯥꯎꯔꯒ ꯃꯥꯁꯦ ꯍꯜꯂꯛꯄꯁꯦ ꯌꯥꯝ ꯋꯥꯔꯦ, ꯍꯥꯏꯗꯤ ꯉꯁꯥꯏ ꯌꯦꯡꯉꯨꯕꯗ ꯖꯔꯅꯤ ꯃꯌꯥꯝꯗꯣ ꯋꯥꯔꯦ꯫ ꯑꯗꯣ ꯃꯥꯁꯦ ꯅꯦꯛꯁ ꯗꯦ ꯑꯃꯨꯛ ꯃꯤꯇꯤꯡ ꯂꯩ ꯍꯥꯏꯅ ꯃꯥꯅ ꯇ꯭ꯔꯦꯟꯁꯦ ꯑꯃꯨꯛ ꯇꯣꯡꯉꯒ ꯂꯥꯛꯄꯁꯦ ꯄꯨꯡ 12 ꯑꯃꯨꯛ ꯇꯣꯡꯉꯒ ꯑꯃꯨꯛ ꯍꯜꯂꯛꯇꯣꯏꯅꯦ꯫ ꯄꯨꯡ 12 ꯇꯣꯡꯉ ꯍꯜꯂꯛꯄꯁꯤꯗ ꯃꯥꯁꯤꯅ ꯃꯣꯏꯒꯤ ꯐꯥꯔꯁ ꯀ꯭ꯂꯥꯁꯇꯗꯤ ꯕꯪ ꯕꯦꯗ ꯍꯥꯏꯅ ꯂꯩ, ꯍꯥꯏꯗꯤ ꯃꯣꯏ ꯄꯦꯁꯦꯟꯖꯔꯁꯤꯡꯗꯣ ꯉꯥꯏꯍꯥꯛ ꯄꯣꯊꯥꯅꯕ ꯈꯣꯠꯅꯕ, ꯑꯗꯨꯒ ꯂꯝꯕꯤꯁꯨ ꯌꯥꯝ ꯁꯥꯡꯕꯅꯤꯅ ꯃꯥꯁꯨ ꯉꯥꯏꯍꯥꯛꯇꯪ ꯇꯨꯝꯒꯦꯅ ꯃꯥꯅ ꯑꯍꯥꯟꯕ ꯇꯣꯞ ꯕꯪꯁꯤꯗ ꯀꯥꯈꯠꯂꯒ ꯃꯥꯁꯦ ꯉꯥꯏꯍꯥꯛ ꯇꯨꯝꯃꯦ꯫ ꯇꯨꯝꯕꯁꯤꯗ ꯌꯥꯑꯣꯜꯂꯛꯄꯗ ꯃꯥꯁꯦ ꯁꯣꯏꯗꯅ ꯍꯧꯖꯤꯛꯀꯤ ꯕꯪ ꯕꯦꯗꯁꯤꯗꯒꯤ ꯃꯥꯁꯦ ꯇꯥꯔꯛꯇꯣꯏꯅꯦ꯫ ꯇꯥꯔꯛꯄꯗ ꯃꯥꯒꯤ ꯂꯦꯐ ꯁꯥꯏꯗꯁꯤꯅ ꯑꯩꯈꯣꯏꯒꯤ, ꯀꯔꯤ ꯍꯥꯏꯇꯥꯔꯦ, ꯃꯥꯒꯤ ꯂꯦꯐ ꯁꯥꯏꯗꯁꯦ ꯇꯥꯕꯁꯤꯗ ꯃꯥꯁꯦ ꯌꯥꯝ ꯀꯟꯅ ꯅꯥꯕꯁꯦ, ꯃꯥꯁꯦ ꯃꯤꯀꯞ ꯈꯪꯊꯣꯛ ꯊꯣꯛꯂꯛꯑꯦ꯫ ꯈꯪꯊꯣꯛ ꯊꯣꯛꯂꯛꯑꯒ ꯑꯁ, ꯀꯩꯅꯣꯅꯦꯅ ꯈꯜꯂꯝꯃꯦ꯫ ꯑꯗꯣ ꯉꯥꯏꯍꯥꯛ ꯃꯥꯁꯨ ꯋꯥꯃꯟꯗꯅ ꯑꯁ, ꯀꯩꯅꯣ, ꯉꯥꯏꯍꯥꯛ ꯕ꯭ꯔꯨꯁ ꯇꯧꯕ ꯑꯣꯏꯔꯝꯒꯅꯤ, ꯉꯥꯏꯍꯥꯛ ꯅꯥꯕ ꯑꯣꯏꯔꯝꯒꯅꯤ, ꯑꯗꯨꯝ ꯇꯨꯝꯁꯤꯜꯂꯒꯦ, ꯑꯗꯨꯒ ꯍꯣꯔꯦꯟ ꯑꯗꯨꯝ ꯍꯧꯒꯠꯂꯒ ꯃꯥꯏ ꯐꯖꯔꯝꯃꯅꯤꯅ ꯃꯥꯁꯦ ꯑꯃꯨꯛ ꯀꯥꯈꯠꯂꯒ ꯃꯥꯁꯦ ꯑꯃꯨꯛ ꯍꯥꯏꯗꯤ ꯅꯥꯅ ꯅꯥꯅ ꯑꯗꯨꯝ ꯇꯨꯝꯈꯔꯦ, ꯋꯥꯔꯕꯅꯤꯅ꯫ ꯑꯗꯨꯒ ꯄꯨꯡ ꯈꯔ ꯂꯩꯔꯀꯥꯟꯗ ꯍꯧꯖꯤꯛꯀꯤ ꯇ꯭ꯔꯦꯟꯁꯤꯅ ꯃꯥꯒꯤ ꯁ꯭ꯇꯦꯁꯟꯁꯤ ꯌꯧꯔꯀꯥꯟꯁꯤꯗ ꯍꯧꯒꯠꯂꯦ꯫ ꯍꯧꯒꯠꯄꯁꯤꯗ ꯃꯥꯁꯦ ꯉꯁꯥꯏ ꯅꯥꯕꯁꯦ ꯐꯔꯝꯒꯗ꯭ꯔꯥ ꯍꯥꯏꯔꯒ ꯍꯦꯟꯅ ꯅꯥꯕ ꯑꯃꯨꯛ ꯍꯦꯟꯖꯜꯂꯛꯑꯦꯅꯦ ꯃꯥꯁꯦ꯫ ꯍꯦꯟꯖꯟꯕꯗꯒꯤ ꯃꯥꯅ ꯑꯁꯤꯗꯤ ꯃꯥꯒꯤ ꯐꯤꯖꯤꯀꯦꯜ ꯊꯦꯔꯥꯄꯤꯁꯇ, ꯃꯥꯒꯤ ꯗꯣꯛꯇꯔꯗꯨꯗ ꯑꯃꯨꯛꯇꯪ ꯌꯦꯡꯉꯨꯗꯗꯤ ꯌꯥꯔꯔꯣꯏꯅ ꯃꯥꯁꯦ ꯃꯌꯨꯝꯗ ꯃꯥꯏ ꯃꯕꯨꯡ ꯃꯆꯩꯁꯤꯡ ꯊꯝꯃꯝꯃꯒ ꯗꯥꯏꯔꯦꯛꯂꯤ ꯃꯥꯒꯤ ꯗꯣꯛꯇꯔ ꯃꯅꯥꯛꯇ ꯆꯠꯂꯦ꯫ ꯗꯣꯛꯇꯔꯁꯤꯅ ꯆꯦꯛ ꯇꯧꯕꯗ ꯃꯥꯅ, "ꯑꯣ, ꯁꯔꯨ ꯁꯔꯥꯡꯒꯨꯝꯕ ꯇꯦꯛꯄꯗꯤ ꯀꯩꯝ ꯌꯥꯎꯕ ꯅꯠꯇꯦ, ꯅꯪꯒꯤꯁꯦ ꯑꯥꯎꯇꯔꯒꯤ ꯈꯤꯇꯪꯈꯛ ꯁꯣꯛꯄꯅꯤ ꯈꯣꯠꯄꯅꯤ, ꯑꯇꯣꯞꯄ ꯀꯩꯝ ꯁꯣꯛꯄ ꯅꯠꯇꯦ꯫ ꯑꯗꯨꯗꯨꯅ ꯖꯁ ꯅꯪ ꯀꯩꯅꯣ ꯇꯧꯔꯒ ꯍꯤꯗꯥꯛꯀꯨꯝꯕ ꯄꯦꯟ ꯀꯤꯂꯔꯒꯨꯝꯕ ꯆꯥꯔꯒ ꯀꯩꯁꯨ ꯇꯧꯔꯣꯏꯅ" ꯍꯥꯏ꯫ ꯑꯗꯣ ꯑꯃꯗꯨꯅ ꯌꯥꯝ ꯀꯟꯅ ꯅꯥꯕ ꯎꯕꯗꯨꯗ ꯗꯣꯛꯇꯔꯁꯤꯅ ꯔꯤꯀꯃꯦꯟ ꯑꯃ ꯇꯧꯗꯣꯏꯅꯦꯕ꯫ ꯃꯥꯅ ꯍꯤꯗꯥꯛ ꯑꯃ ꯍꯥꯏꯅ ꯍꯥꯏꯕ, ꯍꯥꯏꯅ ꯃꯥꯔꯀꯦꯠꯇ ꯍꯤꯗꯥꯛ ꯑꯃ ꯌꯥꯝ ꯅꯧꯅ ꯂꯥꯛꯑꯦ, ꯍꯤꯗꯥꯛꯁꯦ ꯌꯥꯝꯅꯗꯤ ꯇꯥꯡꯉꯦ, ꯕꯠ ꯅꯪꯗꯣ ꯄꯩꯁꯥ ꯄꯥꯏꯕꯅꯤꯅ ꯀꯩꯁꯨ ꯅꯪꯉꯣꯟꯗꯗꯤ ꯀꯩꯁꯨ ꯂꯩꯔꯔꯣꯏ ꯍꯤꯗꯥꯛꯁꯦ꯫ ꯑꯗꯣ ꯅꯪ ꯍꯤꯗꯥꯛꯁꯦ, it's like a health tonic, ꯍꯥꯏꯗꯤ ꯑꯩꯈꯣꯏꯒꯤ ꯇꯣꯅꯤꯛꯀꯤ ꯇꯥꯏꯞꯇꯅꯤ ꯍꯤꯗꯥꯛꯁꯦ, ꯅꯪ ꯇ꯭ꯔꯥꯏ ꯇꯧꯅꯤꯡꯕ꯭ꯔꯥ ꯈꯣꯠꯄ꯭ꯔꯥ ꯍꯥꯏꯅ ꯗꯣꯛꯇꯔꯁꯤꯅ ꯃꯉꯣꯟꯗ ꯍꯪꯕꯁꯤꯗ ꯏꯚꯦꯟꯁꯦ ꯍꯔꯥꯎꯔꯦ, ꯍꯥꯏꯗꯤ ꯃꯥꯁꯦ ꯑꯦꯛꯁꯥꯏꯇꯦꯠ ꯑꯣꯏꯔꯦ꯫ ꯃꯥꯅ, "ꯌꯥ, ꯁꯤꯌꯣꯔ, ꯇꯣꯅꯤꯛꯅꯤꯅ ꯑꯩ ꯇ꯭ꯔꯥꯏ ꯇꯧꯒꯦ ꯈꯣꯠꯀꯦ"꯫ ꯑꯗꯣ ꯃꯥꯅ, "ꯑꯁꯤ ꯀꯩꯗꯧꯒꯦ ꯁꯤ ꯍꯤꯗꯥꯛꯁꯤ?" ꯃꯥꯅ ꯍꯥꯏꯖꯥꯠꯅꯤ, "ꯁꯤ ꯍꯤꯗꯥꯛꯁꯦ ꯃꯃꯤꯡꯁꯦ ꯔꯦꯗꯤꯊꯣꯔ ꯀꯧꯏ꯫ ꯑꯗꯨꯒ ꯁꯤꯁꯤꯅ ꯃꯣꯏꯅ ꯍꯥꯏꯕꯁꯦ ꯄꯦꯟ, ꯑꯩꯈꯣꯏꯒꯤ ꯑꯅꯥꯕꯁꯦ ꯑꯩꯈꯣꯏꯒꯤ ꯗꯜ ꯇꯧꯍꯜꯂꯒ, ꯍꯥꯏꯕꯗꯤ ꯅꯝꯊꯍꯜꯂꯒ, ꯅꯝ ꯇꯧꯔꯒ, ꯑꯗꯨꯒ ꯑꯦꯅꯔꯖꯤ ꯌꯥꯝ ꯄꯤ ꯈꯣꯠꯂꯤ ꯍꯥꯏ, ꯃꯌꯥꯝꯅ ꯑꯗꯨꯃꯥꯏꯅ ꯔꯤꯚ꯭ꯌꯨ ꯇꯧꯏ ꯈꯣꯠꯂꯤ, ꯅꯪ ꯇ꯭ꯔꯥꯏ ꯇꯧꯒꯦꯔꯥ ꯈꯣꯠꯀꯦꯔꯥꯅ" ꯍꯪꯕꯗꯒꯤ ꯃꯥꯁꯤꯅ ꯍꯣꯏ"ꯅ ꯍꯥꯏ꯫ ꯍꯣꯏ"ꯅ ꯍꯔꯥꯎꯕꯗꯒꯤ ꯃꯥꯅ ꯗꯣꯛꯇꯔꯗꯨꯅ "ꯐꯔꯦ ꯑꯗꯨꯗꯤ"ꯅ ꯃꯥꯒꯤ ꯄ꯭ꯔꯤꯁꯀ꯭ꯔꯤꯞꯁꯟ ꯑꯃ ꯏꯕꯤꯔꯦ꯫ ꯃꯥꯅ ꯄ꯭ꯔꯤꯁꯀ꯭ꯔꯤꯞꯁꯟꯁꯦ ꯂꯧꯔꯦ, ꯃꯥꯒꯤ ꯐꯥꯔꯃꯥꯁꯤꯗ ꯆꯠꯂꯦ, ꯐꯥꯔꯃꯥꯁꯤꯗꯒꯤ ꯍꯤꯗꯥꯛꯁꯦ ꯄꯤꯛ ꯑꯞ ꯇꯧꯋꯦ꯫ ꯍꯤꯗꯥꯛꯁꯦ ꯕꯣꯇꯜ ꯃꯆꯥꯅꯤ, ꯑꯩꯈꯣꯏ ꯂꯤꯛꯂꯤꯒꯤ ꯂꯤꯀ꯭ꯋꯤꯗ ꯇꯧꯅ ꯑꯩꯈꯣꯏꯒꯤ ꯀꯩꯅꯣꯅꯤ, ꯃꯍꯤꯅꯤ, ꯍꯤꯗꯥꯛ ꯃꯍꯤꯅꯤ, ꯂꯤꯀ꯭ꯋꯤꯗꯅꯤ, ꯑꯗꯨꯒ ꯕꯣꯇꯜ ꯃꯆꯥ ꯑꯃꯗꯅꯤ꯫ ꯑꯗꯨꯒ ꯗꯣꯛꯇꯔꯅ ꯍꯥꯏꯁꯦ ꯖꯁ ꯇꯤ ꯁ꯭ꯄꯨꯟ, ꯍꯥꯏꯗꯤ ꯆꯃꯁ ꯃꯆꯥ ꯑꯃꯃꯝ ꯅꯣꯡꯃꯒꯤ ꯊꯛꯑꯣ ꯈꯣꯠꯂꯣꯅ ꯍꯥꯏꯔꯛꯑꯦ꯫ ꯃꯥꯁꯦ ꯃꯌꯨꯝ ꯌꯧꯔꯦ꯫ ꯃꯌꯨꯝ ꯌꯧꯕꯒ ꯃꯥꯅ ꯈꯨꯗꯛꯇ, ꯍꯥꯏꯗꯤ ꯉꯁꯥꯏ ꯅꯥꯕꯗꯣ ꯐꯔꯁꯅꯨ ꯈꯣꯠꯂꯁꯅꯨꯅ ꯈꯨꯗꯛꯇ ꯃꯥꯅ ꯍꯤꯗꯥꯛꯇꯣ ꯆꯃꯁ ꯑꯃꯗ, ꯑꯩꯈꯣꯏꯒꯤ ꯆꯃꯁ ꯃꯆꯥ ꯑꯃ ꯊꯛꯑꯦ꯫ ꯊꯛꯄꯁꯤꯗ ꯈꯨꯗꯛꯇ ꯃꯥꯏ ꯉꯁꯥꯏꯒꯤ ꯑꯅꯥꯕꯗꯣ ꯍꯥꯏꯗꯤ ꯅꯝ ꯇꯧꯈ꯭ꯔꯦ, ꯐꯈ꯭ꯔꯒ ꯃꯉꯣꯟꯁꯤꯗ ꯑꯩꯈꯣꯏꯒꯤ ꯀꯔꯤ ꯍꯥꯏꯇꯥꯔꯦꯅꯦ, ꯑꯦꯅꯔꯖꯤ ꯃꯌꯥꯝ ꯂꯥꯛꯄ, ꯑꯩꯈꯣꯏꯒꯤ ꯃꯁꯥꯁꯦ ꯌꯥꯝꯅꯒ ꯅꯨꯡꯉꯥꯏꯔꯒ ꯌꯥꯝꯅ ꯐ꯭ꯔꯦꯁ ꯑꯣꯏꯕ ꯃꯥꯁꯦ ꯐꯥꯎꯔꯛꯑꯦ꯫ ꯐꯥꯎꯔꯒ ꯃꯥꯁꯤꯅ, "ꯑꯁ, ꯑꯁꯤ ꯍꯤꯗꯥꯛꯁꯤꯗꯤ ꯃꯥꯅ ꯃꯣꯏ ꯉꯁꯥꯏ ꯗꯣꯛꯇꯔꯗꯨꯅ ꯍꯥꯏꯔꯛꯄꯗꯨꯒ ꯆꯞ ꯃꯥꯟꯅꯩ, ꯁꯤꯗꯤ ꯍꯤꯗꯥꯛꯁꯤ ꯌꯥꯝ ꯐꯕ ꯍꯤꯗꯥꯛꯅꯦꯅ" ꯃꯥꯁꯦ ꯍꯤꯗꯥꯛꯁꯦ ꯅꯨꯡꯇꯤꯒꯤ ꯗꯤꯂꯤꯖꯦꯟꯠꯂꯤ ꯃꯥꯅ ꯑꯗꯨꯝ ꯍꯥꯏꯗꯤ ꯊꯛꯄ ꯍꯧꯔꯛꯑꯦ꯫ ꯊꯛꯄ ꯍꯧꯔꯛꯄꯗꯒꯤ ꯇꯞ ꯇꯞꯅ ꯅꯣꯡꯃꯗ ꯁ꯭ꯄꯨꯟ ꯑꯃꯃꯝ ꯊꯛꯑꯝꯕꯗꯒꯤ ꯁ꯭ꯄꯨꯟ ꯑꯍꯨꯝ ꯑꯍꯨꯝ ꯊꯛꯆꯜꯂꯛꯑꯦ꯫ ꯑꯍꯨꯝ ꯑꯍꯨꯝ ꯊꯛꯄꯗꯒꯤ ꯃꯥꯁꯦ ꯍꯦꯟꯅ ꯍꯦꯟꯅ ꯃꯉꯣꯟꯗ ꯃꯁꯥꯁꯤ ꯅꯨꯡꯉꯥꯏꯕ, ꯃꯥꯁꯦ ꯍꯦꯟꯅꯁꯨ ꯍꯔꯥꯎꯕ, ꯑꯗꯒꯤ ꯍꯦꯟꯅ ꯑꯦꯅꯔꯖꯤ ꯂꯩꯕ, ꯑꯗꯒꯤꯗꯤ ꯃꯥꯒꯤ ꯃꯥꯏꯟꯒꯁꯦ ꯐꯣꯀꯁ ꯑꯣꯏꯕ ꯍꯦꯟꯕ, ꯐ꯭ꯔꯦꯁ ꯑꯣꯏꯕ ꯑꯣꯏꯔꯛꯄꯗꯒꯤ ꯃꯥꯁꯦ ꯑꯃꯨꯛ ꯍꯦꯟꯅ ꯃꯥꯁꯦ ꯍꯦꯟꯅ ꯊꯛꯑꯒꯗꯤ ꯍꯦꯟꯅ ꯐꯒꯅꯦꯅ ꯃꯥꯁꯦ ꯈꯜꯂꯒ ꯍꯤꯗꯥꯛꯁꯦ ꯌꯥꯝ ꯊꯛꯄ ꯍꯧꯔꯛꯑꯦꯕ꯫ ꯊꯛꯄ ꯍꯧꯔꯛꯄ, ꯃꯥꯅ ꯍꯤꯗꯥꯛꯁꯦ ꯑꯗꯨꯛꯀꯤ ꯃꯇꯤꯛ ꯊꯛꯄ ꯍꯥꯏꯁꯦ, ꯑꯩꯈꯣꯏꯒꯤ ꯅꯣꯡꯃꯗ ꯍꯧꯖꯤꯛꯀꯤ ꯍꯤꯗꯥꯛꯁꯤꯒꯤ, ꯀꯩꯅꯣꯁꯦ, ꯍꯦꯜꯊ ꯇꯣꯅꯤꯛ ꯃꯦꯗꯤꯁꯤꯟꯁꯤꯒꯤ ꯕꯣꯇꯜꯁꯦ ꯑꯍꯨꯝ ꯑꯍꯨꯝ ꯊꯛꯄ ꯍꯧꯔꯛꯑꯦ ꯃꯥꯁꯦ꯫ ꯐꯣꯔ ꯌꯔꯁ ꯃꯥꯁꯤꯅ ꯍꯤꯗꯥꯛꯁꯦ ꯍꯦꯛꯇ ꯊꯛꯄ ꯍꯧꯔꯛꯑꯦ꯫ ꯃꯥꯁꯦ ꯉꯁꯥꯏꯒꯤ ꯔꯦꯇꯤꯗꯣꯔꯒꯤ ꯍꯤꯗꯥꯛꯁꯤꯅ ꯃꯉꯣꯟꯗ ꯄꯤꯔꯤꯕ ꯀꯩꯅꯣꯁꯦ ꯃꯉꯣꯟꯗ ꯌꯥꯝꯅ ꯅꯨꯡꯉꯥꯏꯕꯗꯒꯤ ꯃꯌꯥꯝꯁꯤꯡꯁꯤꯁꯨ ꯃꯣꯏ ꯃꯌꯨꯝꯒꯤ ꯃꯤꯁꯤꯡꯅ ꯀꯩꯅꯣꯁꯨ ꯍꯪꯉꯦ, ꯍꯥꯏꯗꯤ, "ꯑꯁ, ꯅꯪ ꯍꯟꯗꯛ ꯃꯔꯛꯁꯦ ꯌꯥꯝꯅ ꯅꯁꯥꯒꯗꯣ ꯌꯥꯝꯅ ꯐꯒꯠꯂꯦ, ꯀꯨꯆꯨ ꯀꯨꯃꯦꯟꯒꯁꯨ ꯂꯣꯏꯅꯃꯛ ꯀꯩꯅꯣ ꯊꯣꯛꯑꯦ ꯈꯣꯠꯂꯦ, ꯅꯪ ꯑꯦꯅꯔꯖꯤꯁꯨ ꯌꯥꯝ ꯂꯩ ꯈꯣꯠꯂꯦ, ꯀꯩꯗꯧꯔꯤꯅꯣ ꯈꯣꯠꯂꯤꯅꯣ?" ꯀꯥꯏ ꯃꯥꯁꯤꯅ ꯍꯔꯥꯎꯔꯒ, ꯃꯥꯅ ꯁꯤꯀ꯭ꯔꯦꯠ ꯇꯣꯅꯤꯛ ꯑꯃ ꯑꯩ ꯊꯛꯏ ꯈꯣꯠꯂꯤ ꯀꯥꯏꯅ ꯃꯥꯁꯦ ꯑꯗꯨꯝ ꯃꯌꯥꯝꯅ ꯍꯥꯏꯔꯦ꯫ ꯃꯥꯁꯦ ꯌꯥꯝ ꯍꯔꯥꯎꯔꯦ ꯍꯤꯗꯥꯛ ꯃꯌꯥꯝꯗꯣ ꯊꯛꯄ꯫ ꯑꯦꯟ ꯃꯥꯒꯤ ꯍꯤꯗꯥꯛꯁꯦ ꯃꯥꯅ ꯊꯛꯄꯁꯦ ꯀꯩꯅꯣꯗꯨꯗ ꯃꯥꯅ ꯕꯣꯇꯜ ꯀꯩꯅꯣ ꯊꯛꯇꯣꯏꯅꯤꯀꯣ, ꯍꯤꯗꯥꯛꯁꯦ ꯗꯣꯁ ꯉꯁꯥꯏꯒꯤ ꯕꯣꯇꯜ ꯃꯆꯥ ꯃꯆꯥꯁꯦ ꯃꯥꯅ ꯑꯣꯚꯔ 3 ꯌꯔꯁꯇ 1400 ꯕꯣꯇꯜ ꯊꯛꯇꯣꯏꯅꯤ꯫ ꯃꯥꯅ ꯊꯛꯄ ꯗꯣꯁꯁꯦ ꯍꯥꯏꯗꯤ 1400 ꯕꯣꯇꯜ ꯊꯛꯑꯦ꯫ ꯊꯛꯑ ꯃꯇꯨꯡꯗ ꯃꯥꯁꯦꯅ ꯊꯛꯄꯁꯦ ꯇꯣꯛꯑꯦ꯫ ꯃꯥꯅ ꯍꯤꯗꯥꯛꯁꯦ ꯉꯁꯥꯏ ꯊꯛꯑꯝꯕ ꯃꯌꯥꯝꯗꯣ ꯑꯣꯛꯇꯣꯕꯔꯒꯤ, ꯑꯩꯈꯣꯏꯒꯤ ꯑꯣꯛꯇꯣꯕꯔ 1930ꯁꯤꯗ ꯃꯥꯁꯦ ꯍꯤꯗꯥꯛꯁꯦ ꯊꯛꯄ ꯂꯦꯞꯇꯣꯏꯅꯤ꯫ ꯑꯣꯚꯔ 1400, 1400 ꯗꯣꯁ ꯊꯛꯄ ꯂꯣꯏꯔꯀꯥꯟꯗ, ꯍꯥꯏꯗꯤ ꯕꯣꯇꯜꯗꯣ ꯊꯛꯄ ꯂꯣꯏꯔꯀꯥꯟꯁꯤꯗ ꯃꯥꯁꯦ ꯍꯤꯗꯥꯛꯁꯦ ꯊꯛꯄ ꯇꯣꯛꯑꯦ꯫ ꯇꯣꯛꯑꯒ ꯃꯥꯁꯦ ꯑꯗꯨ ꯃꯇꯝꯗ ꯆꯍꯤ 46ꯃꯨꯛ ꯁꯨꯔꯝꯃꯅꯤ꯫ ꯃꯥ ꯑꯗꯨ ꯃꯇꯝꯗ ꯇꯣꯛꯑꯦ꯫ ꯇꯣꯛꯑꯒ ꯉꯁꯥꯏꯒꯤ ꯍꯤꯗꯥꯛꯇꯣ, ꯃꯥꯒꯤ ꯍꯤꯗꯥꯛꯇꯨꯒꯤ ꯏꯐꯦꯛꯇꯣ ꯐꯦꯗ ꯇꯧꯕ ꯍꯧꯔꯛꯑꯦ꯫ ꯍꯧꯔꯛꯄꯗꯒꯤ ꯃꯥꯁꯦ ꯃꯀꯣꯛ ꯆꯤꯛꯄ, ꯋꯦꯠ ꯂꯨꯁ ꯇꯧꯕ ꯍꯧꯔꯛꯑꯦ꯫ ꯑꯗꯒꯤꯗꯤ ꯃꯁꯥ ꯌꯥꯝꯅ ꯅꯨꯡꯉꯥꯏꯇꯕ, ꯑꯗꯨꯒ ꯃꯌꯥꯁꯦ ꯀꯦꯟꯕ ꯍꯧꯔꯛꯑꯦ ꯃꯥꯁꯦ꯫ ꯃꯌꯥꯁꯦ ꯀꯦꯟꯕ ꯍꯧꯔꯛꯄꯗꯒꯤ ꯀꯔꯤꯅꯣꯅꯦ ꯃꯥꯁꯦ ꯈꯜꯂꯛꯑꯦ, ꯍꯥꯏꯗꯤ ꯉꯁꯥꯏꯒꯤ ꯍꯤꯗꯥꯛꯇꯨꯒꯤ ꯃꯌꯥꯛꯇꯨꯅꯔꯥ ꯅꯠꯇ꯭ꯔꯒꯅ ꯀꯔꯤ ꯇꯧꯔꯨꯕꯩꯅꯣꯅ ꯃꯥꯁꯦ ꯈꯜꯂꯦ꯫ ꯑꯗꯨꯒ ꯀꯩꯅꯣꯁꯤꯗ, 1931ꯁꯤꯗ ꯃꯥꯒꯤ ꯁꯤꯒꯤ ꯈꯗꯥꯡ ꯃꯈꯥꯁꯦ ꯀꯦꯜꯂꯛꯇꯣꯏꯅꯦꯕ ꯁꯤꯁꯦ ꯃꯌꯥ, ꯍꯥꯏꯗꯤ ꯃꯥꯒꯤ ꯁꯤꯒꯤ ꯃꯊꯛꯁꯦ, ꯑꯩꯈꯣꯏ ꯁꯤꯗ ꯁꯝꯅꯔꯤꯕ ꯁꯔꯨꯁꯦ, ꯁꯤꯁꯦ ꯇꯦꯛꯑꯒ, ꯍꯥꯏꯗꯤ ꯀꯩꯅꯣ ꯇꯧꯔꯒ, ꯀꯩ ꯍꯥꯏꯇꯥꯔꯦ, ꯅꯥꯟꯊꯣꯛꯑꯒ ꯃꯌꯥꯁꯦ ꯍꯥꯏ ꯇꯧꯔꯒ ꯇꯥꯔꯛꯇꯣꯏꯅꯦ꯫ ꯇꯥꯔꯛꯄꯁꯦ, ꯃꯁꯤꯒꯤ ꯀꯩꯅꯣꯁꯦ, ꯉꯁꯥꯏꯒꯤ ꯍꯤꯗꯥꯛꯇꯣ ꯀꯌꯥꯃꯨꯛꯀꯤ ꯌꯥꯝꯅ ꯀꯔꯤ ꯀꯩꯅꯣ, ꯃꯥꯒꯤ ꯀꯩꯅꯣꯗ ꯁꯥꯏꯠ ꯏꯐꯦꯛꯁꯦ ꯀꯌꯥꯃꯨꯛꯀꯤ ꯌꯥꯝꯅ ꯐꯠꯂꯝꯗꯒꯦ ꯍꯥꯏꯗꯣ, ꯃꯥꯒꯤ ꯃꯌꯥ ꯁꯤꯁꯦ, ꯖꯣꯁꯦ ꯇꯥꯔꯛꯇꯣꯏꯅꯦ꯫ ꯇꯥꯔꯛꯑꯒ ꯀꯔꯤꯒꯤꯅꯣ ꯁꯤꯒꯤ ꯃꯥꯒꯤ ꯍꯥꯏꯅ, ꯀꯔꯤꯒꯤꯅꯣꯅ ꯃꯥꯅ ꯊꯤꯒꯠꯄ ꯃꯇꯝꯁꯤꯗ, ꯔꯦꯊꯤꯗꯣꯔ ꯍꯥꯏꯔꯤꯕ ꯍꯤꯗꯥꯛꯁꯦ ꯄ꯭ꯌꯣꯔ ꯔꯦꯗꯤꯑꯣ ꯑꯦꯛꯇꯤꯚ ꯑꯩꯈꯣꯏꯒꯤ ꯁꯕꯁꯇꯦꯟ ꯌꯥꯎꯕ ꯔꯦꯗꯤꯌꯝ ꯀꯧꯕ, ꯑꯗꯨꯒ ꯏꯁꯤꯡꯒ ꯃꯤꯛꯁ ꯇꯧꯕ ꯄꯣꯠ ꯑꯣꯏ ꯂꯩꯔꯝꯃꯦꯕ꯫ ꯖꯁ ꯔꯦꯗꯤꯌꯝ, ꯔꯦꯗꯤꯌꯝ ꯍꯥꯏꯁꯦ ꯁꯤꯁꯨ ꯌꯥꯝꯅ ꯑꯩꯈꯣꯏ ꯀꯦꯃꯤꯀꯦꯜ ꯀꯩꯅꯣꯅꯤꯀꯣ, ꯑꯩꯈꯣꯏꯒꯤ ꯔꯦꯗꯤꯑꯣ ꯑꯦꯛꯇꯤꯚ ꯑꯣꯏꯕ ꯀꯦꯃꯤꯀꯦꯜꯅꯤ꯫ ꯁꯤꯁꯤꯒ ꯖꯁ ꯏꯁꯤꯡꯁꯤꯒ ꯌꯥꯜꯂꯒ ꯁꯦꯝꯕ ꯑꯣꯏ ꯂꯩꯔꯝꯃꯦ꯫ ꯑꯗꯨꯒ ꯃꯣꯏꯅ ꯍꯥꯏꯕꯁꯦ ꯑꯔꯂꯤ 1900ꯗꯀꯣ, ꯍꯥꯏꯗꯤ ꯑꯔꯂꯤ ꯑꯩꯈꯣꯏꯒꯤ 1900ꯁꯤꯗ ꯔꯦꯗꯤꯌꯝꯁꯦ ꯑꯩꯈꯣꯏꯒꯤ ꯍꯦꯜꯊꯇ ꯌꯥꯝꯅ ꯕꯦꯅꯤꯐꯤꯠ ꯑꯣꯏ, ꯑꯗꯨꯒ ꯃꯥꯒꯤ ꯁꯥꯏꯠ ꯏꯐꯦꯛ ꯂꯩꯇꯦ ꯍꯥꯏꯅ ꯏꯆ ꯑꯦꯟ ꯑꯦꯕ꯭ꯔꯤ ꯍꯦꯜꯊ ꯇꯣꯅꯤꯛꯁꯤꯡꯁꯦ ꯃꯌꯥꯝꯅ, ꯍꯥꯏꯗꯤ ꯃꯣꯏꯒꯤ ꯍꯤꯗꯥꯛ ꯑꯣꯏꯁꯅꯨ, ꯐꯦꯁ ꯀ꯭ꯔꯤꯝ ꯑꯣꯏꯁꯅꯨ, ꯑꯗꯒꯤꯗꯤ ꯀꯩꯅꯣ ꯍꯤꯗꯥꯛ, ꯑꯗꯒꯤ ꯍꯦꯜꯊ ꯇꯣꯅꯤꯛ, ꯁꯄ꯭ꯂꯤꯃꯦꯟ ꯑꯣꯏꯔꯁꯨ ꯈꯣꯠꯂꯁꯨ, ꯔꯦꯗꯤꯌꯝꯁꯦ ꯁꯤꯁꯤꯅ ꯃꯦꯟ ꯏꯟꯒ꯭ꯔꯤꯗꯤꯌꯦꯟ ꯑꯣꯏꯅꯃꯛ ꯍꯤꯗꯥꯛꯁꯤꯗ, ꯍꯥꯏꯗꯤ ꯃꯥꯅ ꯃꯦꯟ ꯄ꯭ꯔꯣꯄꯔꯇꯤ ꯑꯣꯏꯅ ꯍꯤꯗꯥꯛꯁꯤꯗ ꯂꯣꯏꯅꯃꯛ ꯃꯣꯏꯒꯤ ꯂꯩꯔꯤꯕ ꯄ꯭ꯔꯣꯗꯛꯁꯤꯡꯁꯤꯗ ꯂꯣꯏꯅꯃꯛ ꯁꯤꯖꯤꯟꯅꯔꯒ ꯂꯩꯔꯝꯕ ꯑꯣꯏꯔꯝꯃꯦ꯫ ꯍꯧꯖꯤꯛꯀꯤ ꯀꯩꯅꯣꯁꯦ, ꯔꯦꯗꯤꯌꯝ ꯍꯥꯏꯔꯤꯕ ꯀꯩꯅꯣꯁꯦ, ꯁꯕꯁꯇꯦꯟꯁꯁꯦ꯫ ꯔꯦꯊꯤꯗꯣꯔ ꯍꯥꯏꯔꯤꯁꯦ ꯀꯅꯥꯅ ꯄꯨꯊꯣꯛꯈꯤꯕꯅꯣ ꯍꯥꯏꯕꯗ, ꯋꯤꯂꯤꯌꯝ J.A. ꯕꯦꯂꯤ ꯍꯥꯏꯅ ꯅꯨꯄꯥ ꯑꯃꯅ ꯄꯨꯊꯣꯛꯄ, ꯃꯥꯅ ꯀꯩꯅꯣ ꯁꯥꯕ, ꯃꯥꯅ ꯃꯦꯅꯨꯐꯦꯛꯆꯔ ꯇꯧꯕ ꯍꯤꯗꯥꯛ ꯑꯣꯏꯔ ꯃꯥꯜꯂꯦ꯫ ꯑꯁꯤꯒꯤ ꯅꯨꯄꯥꯁꯤꯅ ꯀꯅꯥꯅꯣ ꯍꯥꯏꯕꯗ, ꯃꯥꯁꯦ ꯍꯥꯔꯕꯔꯠꯇꯒꯤ ꯗ꯭ꯔꯣꯞ ꯑꯥꯎꯠ ꯇꯧꯔꯒ, ꯑꯩꯈꯣꯏꯒꯤ ꯍꯥꯔꯕꯔꯠꯀꯤ ꯌꯨꯅꯤꯚꯔꯁꯤꯇꯤꯗꯒꯤ ꯃꯥꯅ ꯗ꯭ꯔꯣꯞ ꯑꯥꯎꯠ ꯇꯧꯔꯒ, ꯃꯥꯅ ꯐꯣꯜꯁꯂꯤ, ꯍꯥꯏꯗꯤ ꯇꯝꯕꯁꯨ ꯂꯣꯏꯗꯅ, ꯃꯥꯅ ꯍꯥꯔꯕꯔꯠꯇꯒꯤ ꯗꯣꯛꯇꯔ ꯑꯣꯐ ꯃꯦꯗꯤꯁꯤꯟꯅꯤ ꯃꯥꯅ ꯑꯣꯏꯔꯤꯁꯦ꯫ ꯑꯗꯨꯗꯨꯅ ꯃꯥꯅ ꯍꯤꯗꯥꯛ ꯁꯥꯔꯤꯅꯦꯅ ꯍꯥꯏꯔꯒ, ꯃꯥꯅ ꯗꯣꯛꯇꯔꯁꯨ ꯅꯠꯇꯕ ꯃꯥꯅ ꯁꯥꯔꯒ, ꯃꯥꯅ ꯑꯗꯨꯒꯤ ꯔꯦꯊꯤꯗꯣꯔꯗꯒꯤ ꯄꯩꯁꯥ ꯃꯌꯥꯝ ꯇꯥꯜꯂꯒ ꯃꯥꯁꯦ ꯏꯅꯥꯛ ꯊꯤꯅ ꯈꯨꯟꯕ ꯅꯨꯄꯥ ꯑꯃ ꯑꯣꯏꯗꯣꯏꯅꯦꯕ ꯍꯧꯖꯤꯛꯀꯤ ꯍꯤꯗꯥꯛꯁꯤꯒꯤ ꯃꯇꯥꯡꯁꯦ꯫ ꯑꯗꯒꯤ ꯃꯥꯅ ꯉꯁꯥꯏꯒꯤ ꯕꯣꯇꯜꯗꯣ, ꯑꯗꯩ ꯃꯥꯅ ꯕꯣꯇꯜꯗꯣ 1400ꯃꯨꯛ ꯊꯛꯑꯕꯅꯤꯅ, ꯃꯥꯒꯤ ꯑꯣꯚꯔ 3 ꯌꯔꯁ ꯊꯛꯄꯗꯒꯤ ꯃꯥꯒꯤ ꯃꯁꯥꯁꯦ, ꯀꯩꯅꯣ, ꯀꯦꯟꯁꯔ, ꯍꯥꯏꯗꯤ ꯉꯁꯥꯏꯒꯤ ꯔꯦꯗꯤꯌꯝꯗꯨꯅ, ꯑꯩꯈꯣꯏꯒꯤ ꯔꯦꯗꯤꯑꯣꯑꯦꯛꯇꯤꯞꯇꯨꯅ ꯇꯧꯔꯕꯅꯤꯅ ꯃꯥꯏ ꯕꯣꯗꯤꯁꯦ ꯀꯦꯟꯁꯔ ꯐꯣꯔꯝ, ꯃꯥꯁꯦ ꯀꯦꯟꯁꯔ ꯅꯥꯔꯝꯗꯣꯏꯅꯤ ꯏꯚꯦꯟꯁꯦ꯫ ꯑꯗꯨꯗꯨꯒ ꯃꯥꯒꯤ ꯏꯟꯁꯥꯏꯠ ꯑꯥꯎꯠꯁꯦ ꯗꯤꯁꯏꯟꯇꯤꯒ꯭ꯔꯦꯠ ꯇꯧꯔꯝꯗꯣꯏꯅꯦꯕ, ꯍꯥꯏꯗꯤ ꯃꯅꯨꯡꯁꯦ ꯂꯣꯏꯅꯃꯛ ꯑꯩꯈꯣꯏꯒꯤ ꯊ꯭ꯔꯣ ꯃꯔꯣ ꯂꯣꯏꯅ ꯑꯣꯜꯂꯦꯕ, ꯃꯅꯨꯡꯁꯦ ꯀꯔꯤ ꯍꯥꯏꯇꯥꯔꯦꯅꯦ, ꯂꯣꯏꯅꯃꯛ ꯃꯥꯏ ꯑꯣꯔꯒꯥꯟ ꯃꯌꯥꯝꯁꯤꯡꯁꯦ ꯂꯣꯏꯅꯃꯛ ꯑꯩꯈꯣꯏꯒꯤ ꯄꯠꯄ ꯍꯧꯔꯛꯄ, ꯑꯗꯨꯒ ꯈꯪꯗꯦ, ꯗꯤꯁꯏꯟꯇꯤꯒ꯭ꯔꯦꯠ ꯇꯧꯔꯦ ꯃꯥꯒꯤ ꯏꯟꯁꯥꯏꯠ ꯑꯥꯎꯠꯁꯦ ꯂꯣꯏꯅꯃꯛ꯫ ꯑꯗꯨ ꯃꯥꯁꯦ, ꯃꯥꯒꯤ ꯖꯣꯁꯦ ꯃꯥꯅ ꯁꯔꯖꯤꯀꯦꯜꯂꯤ ꯀꯩꯅꯣ ꯇꯧꯗꯣꯏꯅꯦ, ꯂꯧꯊꯣꯛꯇꯣꯏꯅꯦ꯫ ꯉꯁꯥꯏꯒꯤ ꯖꯣꯁꯨ ꯀꯩꯅꯣ ꯍꯥꯏꯅ ꯃꯌꯥꯗ ꯁꯨꯝ ꯀꯩꯅꯣꯗꯣ ꯈꯨꯝꯖꯤꯟꯕ ꯌꯥꯗ꯭ꯔꯕꯅꯤꯅ, ꯃꯥꯅ ꯑꯣꯄꯔꯦꯁꯟ ꯇꯧꯔꯒ ꯃꯥꯒꯤ ꯖꯣꯁ ꯃꯈꯥꯒꯤꯁꯦ ꯂꯧꯊꯣꯛꯑꯦ꯫ ꯂꯧꯊꯣꯛꯑꯒ ꯃꯥꯒꯤ ꯅ꯭ꯌꯨꯁꯁꯦ, ꯍꯥꯏꯗꯤ ꯑꯩꯈꯣꯏꯒꯤ 1931ꯁꯤꯗ ꯃꯥꯒꯤ ꯅ꯭ꯌꯨꯁꯁꯦ ꯑꯣꯜ ꯑꯣꯚꯔ ꯗ ꯋꯥꯔꯜꯗ ꯃꯃꯤꯡꯁꯦ ꯆꯠꯄꯗꯒꯤ ꯃꯌꯥꯝꯅ ꯔꯦꯗꯤꯌꯝꯒꯤ, ꯍꯥꯏꯗꯤ ꯏꯐꯦꯛ, ꯁꯥꯏꯠ ꯏꯐꯦꯛꯁꯦ ꯑꯁꯨꯛꯀꯤ ꯃꯇꯤꯛ ꯐꯠꯇꯦ ꯍꯥꯏꯁꯦ ꯈꯪꯕꯗꯒꯤ ꯃꯦꯅꯨꯐꯦꯛꯆꯔ ꯇꯧꯕ ꯊꯤꯡꯈꯤꯗꯣꯏꯅꯤ꯫ ꯑꯗꯨꯒ ꯏꯚꯦꯟꯁꯦ 1932ꯗ ꯃꯥꯁꯦ ꯁꯤꯈꯔꯦ, ꯍꯥꯏꯗꯤ ꯀꯦꯟꯁꯔꯗꯨꯅꯦ, ꯉꯁꯥꯏꯒꯤ ꯃꯥꯒꯤ ꯀꯩꯅꯣ, ꯔꯦꯗꯤꯑꯣꯑꯦꯛꯇꯤꯞ ꯃꯁꯥꯗꯣ ꯑꯣꯏꯔꯛꯄꯗꯨꯅꯦ, ꯃꯥꯒꯤ ꯕꯣꯗꯤꯁꯤꯡꯒꯁꯦ ꯂꯣꯏꯅꯃꯛ ꯑꯩꯈꯣꯏꯒꯤ ꯃꯣꯏꯅ ꯑꯣꯇꯣꯞꯁꯤ ꯇꯧꯕꯗ ꯕꯣꯗꯤꯁꯦ ꯂꯣꯏꯅꯃꯛ ꯄꯠꯂꯒ ꯃꯅꯨꯡꯁꯤꯗ ꯂꯣꯏ ꯂꯩꯔꯝꯃꯦ꯫ ꯑꯗꯒꯤꯗꯤ ꯃꯥꯒꯤ ꯃꯀꯣꯛꯁꯤꯗ ꯍꯣꯜꯁꯀ ꯃꯌꯥꯝ ꯂꯩꯔꯝꯗꯣꯏꯅꯤ꯫ ꯃꯀꯣꯛꯁꯦ ꯉꯁꯥꯏꯒꯤ ꯃꯥꯏ ꯁꯔꯨꯁꯤꯡꯗꯨꯁꯨ ꯂꯣꯏꯅꯃꯛ ꯗꯤꯁꯏꯟꯇꯤꯒ꯭ꯔꯦꯠ ꯇꯧꯕ ꯍꯧꯔꯛꯏꯅꯦꯕ꯫ ꯁꯔꯨꯒꯁꯤꯁꯨ ꯂꯣꯏꯅꯃꯛ ꯑꯩꯈꯣꯏꯒꯤ ꯀꯦꯝꯃꯛꯄ ꯍꯥꯏꯇꯥꯔꯦꯅꯦ꯫ ꯁꯔꯨꯁꯦ ꯍꯣꯔ ꯍꯣꯔ ꯃꯀꯣꯛꯁꯦ ꯂꯩꯕꯁꯦ ꯕ꯭ꯔꯦꯟꯁꯦ ꯎꯗꯣꯏꯅꯦ꯫ ꯃꯣꯏꯒꯤ ꯄꯥꯔꯠ ꯑꯣꯐ ꯃꯥꯒꯤ ꯄꯣꯔꯁꯟꯒꯤ ꯕ꯭ꯔꯦꯟ ꯄꯥꯔꯠ ꯃꯀꯣꯛꯀꯤ ꯃꯁꯥ ꯁꯥꯏꯁꯦ ꯂꯣꯏꯅꯃꯛ ꯎꯗꯣꯏꯅꯦ꯫ ꯑꯗꯣ ꯃꯥꯗꯣ ꯑꯗꯨ ꯌꯥꯝ ꯋꯥꯅ ꯃꯥꯒꯤ, ꯌꯥꯝ ꯋꯥꯅ ꯁꯤꯈꯤ ꯍꯥꯏ꯫ ꯑꯗꯨꯒ ꯃꯥꯅ ꯉꯁꯥꯏꯒꯤ ꯅꯨꯄꯥ ꯑꯩꯈꯣꯏꯒꯤ ꯕꯦꯂꯤ, ꯗꯣꯛꯇꯔ ꯕꯦꯂꯤ, ꯋꯤꯂꯤꯌꯝ ꯕꯦꯂꯤꯒꯤ ꯃꯇꯥꯡꯗ, ꯔꯦꯗꯤꯌꯝꯒꯤ ꯃꯇꯥꯡꯗ ꯃꯥꯁꯦ ꯃꯌꯥꯝꯅ ꯔꯤꯀ꯭ꯋꯦꯁ ꯇꯧꯋꯦ, ꯍꯥꯏꯗꯤ ꯂꯥꯛꯑꯒ ꯀꯣꯔꯠꯇ ꯀꯩꯅꯣ ꯄꯤꯌꯨ ꯂꯥꯛꯑꯣ ꯍꯥꯏꯅ꯫ ꯑꯗꯨꯕꯨ ꯃꯥꯁꯦ ꯉꯝꯗꯦ, ꯋꯤꯜ ꯆꯤꯌꯔꯗꯕꯨ ꯐꯝꯕ ꯉꯝꯗꯦ꯫ ꯑꯗꯨ ꯃꯥꯁꯦ ꯑꯗꯨꯒ 1932ꯗ ꯑꯗꯨꯝ ꯁꯤꯈꯔꯦ꯫ ꯁꯤꯈꯤꯕꯗꯒꯤ ꯗꯣꯛꯇꯔꯁꯤꯡꯁꯤꯅ ꯃꯥꯒꯤ ꯑꯣꯇꯣꯞꯁꯤ ꯇꯧꯕꯁꯤꯗ ꯃꯥꯒꯤ ꯕꯣꯗꯤꯁꯦ ꯔꯦꯗꯤꯑꯣꯑꯦꯛꯇꯤꯞ ꯃꯌꯥꯝ, ꯍꯥꯏꯗꯤ ꯏꯃꯤꯠ ꯇꯧꯋꯦꯕ, ꯊꯣꯛꯑꯦꯕ꯫ ꯊꯣꯛꯄꯁꯤꯗ ꯁꯥꯏꯟꯇꯤꯁ ꯃꯌꯥꯝꯁꯤꯅ ꯍꯥꯏꯔꯤꯁꯦ, ꯃꯣꯏꯒꯤ ꯗꯣꯛꯇꯔ ꯁꯥꯏꯟꯇꯤꯁꯅ ꯍꯥꯏꯔꯤꯁꯦ, ꯃꯥꯁꯦ ꯂꯤꯠ, ꯑꯩꯈꯣꯏꯒꯤ ꯂꯤꯠꯅ ꯂꯣꯏꯅꯃꯛ ꯀꯕꯔ ꯇꯧꯕ ꯀꯣꯐꯤꯟ ꯑꯃꯗ ꯍꯥꯞꯄꯒ ꯑꯣꯏꯅ ꯐꯨꯝꯗ꯭ꯔꯒꯗꯤ ꯃꯥꯒꯤ ꯕꯣꯗꯤꯗꯒꯤ ꯏꯃꯤꯠ ꯇꯧꯕꯗꯨꯅ ꯁꯔꯥꯎꯟꯗꯤꯡꯁꯤꯡꯗꯣ ꯌꯥꯔꯔꯣꯏ ꯍꯥꯏꯅ ꯃꯥꯒꯤ ꯀꯣꯐꯤꯟꯁꯦ ꯂꯤꯠ ꯕꯦꯁ, ꯃꯣꯏꯒꯤ ꯃꯥꯒꯤꯁꯦ ꯂꯤꯠ ꯂꯥꯏꯟ ꯇꯧꯕ ꯍꯥꯏꯇꯥꯔꯦ, ꯂꯤꯠ ꯕꯦꯁ ꯇꯧꯔꯒ ꯂꯤꯠ ꯂꯥꯏꯟ ꯇꯧꯕ ꯀꯣꯐꯤꯟ ꯑꯃ ꯑꯣꯏꯅ ꯁꯦꯝꯃꯒ, ꯉꯁꯥꯏꯒꯤ ꯂꯤꯠ ꯂꯥꯏꯟ ꯇꯧꯕ ꯀꯣꯐꯤꯟꯁꯤꯅ, ꯂꯤꯠꯅ ꯁꯥꯕ ꯀꯩꯅꯣꯁꯤ, ꯑꯩꯈꯣꯏꯒꯤ ꯀꯣꯐꯤꯟꯁꯦ ꯀꯩꯒꯨꯝꯕ ꯔꯦꯗꯤꯑꯣ ꯑꯦꯛꯇꯤꯚ ꯊꯣꯛꯂꯛꯄꯁꯤꯡꯁꯦ ꯂꯤꯠꯁꯤꯅ ꯂꯣꯏꯅ ꯑꯦꯕꯖꯣꯔꯕ ꯇꯧ ꯃꯥꯜꯂꯦ꯫ ꯑꯗꯨꯅ ꯑꯗꯨꯃꯥꯏꯅ ꯇꯧꯔꯒ, ꯌꯥꯝ ꯋꯥꯔꯅꯤꯡ ꯇꯧꯔꯒ ꯃꯥꯁꯦ, ꯃꯥꯒꯤ ꯐ꯭ꯌꯨꯅꯔꯦꯜ ꯇꯧꯕꯗ ꯃꯥꯁꯦ ꯑꯗꯨꯗ ꯐꯨꯝꯈꯤꯗꯣꯏꯅꯦ꯫ ꯑꯗꯨꯒ ꯆꯍꯤ 30 ꯂꯩꯔ ꯃꯇꯨꯡꯁꯤꯗ ꯁꯥꯏꯟꯇꯤꯁꯅ ꯉꯁꯥꯏ ꯃꯥꯒꯤ ꯂꯩꯍꯧꯔꯤꯕ ꯃꯥꯒꯤ ꯁ꯭ꯀꯦꯂꯦꯇꯟ ꯍꯥꯏꯇꯥꯔꯦꯅꯦꯀꯣ, ꯁꯔꯨꯗꯣ, ꯑꯗꯨꯗꯣ ꯍꯧꯖꯤꯛ ꯀꯃꯥꯏꯅ ꯇꯧꯔꯒꯦ ꯌꯦꯡꯁꯦ ꯍꯥꯏꯅ ꯃꯣꯏꯒꯤ ꯁ꯭ꯇꯗꯤꯁ ꯑꯣꯏꯅꯕꯅꯦꯅ ꯁꯥꯏꯟꯇꯤꯁ ꯃꯌꯥꯝꯅ ꯃꯥꯒꯤ ꯕꯣꯗꯤꯗꯣ ꯑꯦꯛꯁꯍ꯭ꯌꯨꯝ ꯇꯧꯔꯒ ꯂꯧꯊꯣꯛꯑꯒ ꯌꯦꯡꯕꯁꯤꯗ, ꯃꯥꯅ ꯁꯤꯕꯗ, ꯍꯥꯏꯗꯤ ꯁꯤꯗ꯭ꯔꯤꯉꯩ, ꯁꯤꯔꯕ ꯃꯇꯨꯡꯗ ꯏꯃꯤꯠ ꯇꯧꯕ ꯔꯦꯗꯤꯑꯣ ꯑꯦꯛꯇꯤꯚ ꯀꯩꯅꯣꯗꯣ, ꯑꯩꯈꯣꯏꯒꯤ ꯔꯦꯗꯤꯌꯦꯁꯟꯗꯣ, ꯉꯁꯥꯏꯒꯤ ꯔꯦꯗꯤꯌꯦꯁꯟꯗꯣ ꯁꯦꯝ ꯅꯝꯕꯔꯗ ꯍꯥꯏꯗꯤ ꯀꯩꯅꯣ, ꯔꯦꯗꯤꯌꯦꯠ ꯇꯧꯔꯒ ꯂꯩꯔꯝꯃꯕ, ꯍꯥꯏꯗꯤ ꯉꯁꯥꯏꯒꯤ ꯔꯦꯗꯤꯌꯦꯁꯟ ꯃꯥꯒꯤ ꯏꯃꯤꯠ ꯇꯧꯔꯒ ꯁꯦꯝ, ꯍꯥꯏꯗꯤ ꯀꯔꯤꯝꯐꯥꯎ ꯐꯕꯁꯨ ꯀꯔꯤꯝꯐꯥꯎ ꯐꯔꯝꯗ꯭ꯔꯦ ꯑꯗꯨꯃꯥꯏꯅ ꯍꯥꯏꯗꯤ ꯏꯃꯤꯠ ꯇꯧꯔꯒ ꯂꯩꯔꯝꯕꯗꯒꯤ ꯁꯥꯏꯟꯇꯤꯁꯁꯤꯡꯗꯨꯁꯨ ꯉꯛꯑꯦ꯫ ꯍꯥꯏꯕꯗꯤ ꯃꯣꯏꯁꯤꯅ ꯀꯔꯤꯅꯣ, ꯃꯥꯗꯤ ꯉꯁꯥꯏ ꯁꯤꯕ ꯆꯍꯤ 30 ꯍꯦꯟꯈ꯭ꯔꯕꯅꯦ, ꯑꯗꯨꯐꯥꯎꯗ ꯁꯦꯝ ꯂꯦꯚꯦꯜꯗ ꯏꯃꯤꯠ ꯇꯧꯔꯒ ꯂꯩꯔꯤꯁꯤꯕꯣꯅ꯫ ꯑꯗꯒꯤ ꯃꯣꯏꯅ, ꯍꯥꯏꯗꯤ ꯃꯣꯏꯅ ꯁ꯭ꯇꯗꯤ ꯃꯈꯥ ꯇꯥꯅ ꯁ꯭ꯇꯗꯤ ꯇꯧꯔꯒ ꯃꯣꯏꯅ ꯈꯪꯉꯛꯏꯁꯦ, ꯔꯦꯗꯤꯑꯣ ꯑꯦꯛꯇꯤꯚ ꯑꯣꯏꯔꯤꯕ, ꯍꯥꯏꯗꯤ ꯔꯦꯗꯤꯌꯝꯁꯤꯅ ꯏꯃꯤꯠ ꯇꯧꯕ ꯑꯩꯈꯣꯏꯒꯤ ꯀꯩꯅꯣꯁꯦ, ꯑꯩꯈꯣꯏꯒꯤ ꯔꯦꯗꯤꯑꯣ ꯑꯦꯛꯇꯤꯚ ꯑꯣꯏꯕ ꯄꯣꯠꯁꯦ, ꯃꯥꯒꯤ ꯆꯍꯤꯁꯦ ꯆꯍꯤ 1500 ꯆꯪꯉꯦꯕ ꯍꯧꯖꯤꯛꯀꯤ ꯀꯩꯅꯣꯁꯦ ꯐꯅꯕ ꯍꯣꯠꯅꯕꯗ, ꯃꯥꯅ ꯉꯁꯥꯏꯒꯤ ꯔꯦꯗꯤꯑꯣ ꯑꯦꯛꯇꯤꯚ ꯑꯣꯏꯕ ꯄꯣꯠ ꯏꯃꯤꯠ ꯇꯧꯔꯤꯁꯦ꯫ ꯑꯗꯨꯅ ꯇꯥꯛꯄꯗꯤ ꯁꯦꯟꯆꯨꯔꯤ, ꯍꯥꯏꯗꯤ ꯃꯤꯂꯤꯅꯤꯌꯝ ꯑꯃꯗꯤ ꯆꯍꯤ 1000 ꯍꯥꯏꯗꯤ ꯁꯦꯟꯆꯨꯔꯤꯗꯨ, ꯍꯥꯏꯗꯤ ꯁꯦꯟꯆꯨꯔꯤꯁ ꯃꯌꯥꯝ ꯆꯪꯒꯅꯤ ꯃꯥꯒꯤ ꯑꯁꯤꯒꯤ ꯀꯣꯐꯤꯟꯁꯤꯗ, ꯍꯥꯏꯗꯤ ꯐꯨꯝꯃꯒ ꯂꯩꯕ ꯄꯣꯠꯁꯦ ꯅꯣꯔꯃꯦꯜ ꯑꯣꯏꯕꯁꯦ ꯍꯥꯏꯅ ꯑꯗꯨꯃꯥꯏꯅ ꯃꯣꯏ ꯁꯥꯏꯟꯇꯤꯁ ꯃꯌꯥꯝꯅ ꯍꯥꯏꯈꯤ꯫ ꯑꯅꯤꯁꯨꯕ ꯋꯥꯔꯤꯁꯤꯅ ꯏꯟꯗꯣꯅꯦꯁꯤꯌꯥꯗ 2017ꯗ ꯊꯣꯛꯈꯤꯕꯅꯤ꯫ ꯃꯥꯔꯆꯀꯤ ꯇꯥꯡ 25, 2017ꯁꯤꯗ ꯏꯟꯗꯣꯅꯦꯁꯤꯌꯥꯗ ꯂꯩꯕ ꯐꯥꯔꯃꯔ ꯑꯃ, ꯃꯥꯏ ꯃꯃꯤꯡꯁꯦ ꯑꯛꯕꯔ ꯁꯂꯨꯕꯦꯔꯣ ꯀꯧꯋꯦ꯫ ꯃꯥꯁꯦ ꯑꯩꯈꯣꯏꯒꯤ ꯄꯥꯝ ꯍꯥꯔꯚꯦꯁ ꯇꯧꯕ, ꯄꯥꯝ ꯐ꯭ꯔꯨꯠ ꯑꯅ ꯑꯃ ꯂꯩ, ꯑꯩꯈꯣꯏꯒꯤ ꯃꯣꯏ ꯉꯥꯡꯉꯒ ꯑꯃ ꯂꯩꯕꯅꯦ, ꯄꯥꯝ ꯍꯥꯔꯚꯦꯁ ꯇꯧꯕ, ꯃꯥꯁꯦ ꯐꯥꯔꯃꯔꯅꯤ꯫ ꯑꯗꯨꯗꯣ ꯃꯥꯁꯦ ꯑꯗꯨꯗꯨꯒꯤ ꯍꯥꯔꯚꯦꯁ ꯇꯧꯕꯒꯤ ꯅꯨꯡꯗꯥꯡ ꯋꯥꯏꯔꯝꯗ ꯑꯅꯝꯕꯅ ꯇꯧꯋꯦ, ꯌꯥꯝꯅ ꯁꯥꯕꯒꯤ, ꯑꯗꯒꯤꯗꯤ ꯑꯩꯈꯣꯏꯒꯤ ꯇꯤꯟ ꯀꯥꯡ ꯀꯔꯤ ꯀꯔꯥ ꯌꯥꯝꯅ ꯂꯩꯕꯒꯤ ꯃꯣꯏꯅ ꯅꯨꯡꯗꯥꯡ ꯋꯥꯏꯔꯝꯗ ꯑꯣꯏꯅ ꯑꯅꯝꯕ ꯍꯥꯔꯚꯦꯁ ꯇꯧꯋꯦ ꯍꯥꯏꯌꯦ ꯁꯤꯒꯤ ꯄꯣꯠꯁꯦ꯫ ꯑꯗꯣ ꯃꯥꯁꯦ ꯍꯥꯔꯚꯦꯁ ꯇꯧꯗꯣꯏꯅꯤ, ꯃꯣꯏꯒꯤ ꯂꯣꯀꯦꯜ ꯑꯣꯏꯜ ꯄꯥꯝ ꯐꯥꯔꯝ ꯑꯃ ꯂꯩ, ꯖꯪꯒꯜꯗꯨꯗ ꯆꯪꯉꯒ, ꯍꯥꯏꯗꯤ ꯖꯪꯒꯜꯒꯤ ꯇꯥꯏꯞꯅꯤ ꯍꯧꯖꯤꯛꯀꯤꯗꯨꯁꯨ ꯑꯗꯨꯝ꯫ ꯑꯗꯣ ꯃꯣꯏ ꯐꯥꯔꯝꯁꯨ ꯑꯣꯏꯕ, ꯑꯗꯨꯒ ꯄꯥꯝ ꯑꯣꯏꯜ ꯍꯥꯏꯅꯁꯨ ꯌꯥꯝꯅ ꯃꯌꯥꯝꯅ ꯌꯥꯝꯅ ꯁꯤꯖꯤꯟꯅꯕ ꯄꯣꯠ ꯑꯃ ꯂꯩ꯫ ꯑꯗꯨꯗꯣ ꯍꯧꯖꯤꯛꯀꯤ ꯄꯥꯝ ꯐ꯭ꯔꯨꯠꯁꯤꯗꯒꯤ ꯁꯨꯡꯗꯣꯏꯅꯦ꯫ ꯑꯁꯤꯒꯤ ꯄꯣꯠꯁꯦ ꯌꯥꯝꯅ ꯏꯟꯗꯣꯅꯦꯁꯤꯌꯥꯗ ꯃꯇꯝꯗꯨꯗ ꯌꯥꯝꯅ ꯀꯟꯅ ꯗꯤꯃꯥꯟ ꯂꯩꯕꯒꯤ, ꯃꯌꯥꯝ ꯃꯣꯏ ꯍꯥꯔꯚꯦꯁ ꯇꯧꯕꯒꯤ, ꯃꯦꯅꯤ ꯄꯤꯄꯜ, ꯑꯗꯤ ꯍꯧꯖꯤꯛ ꯃꯐꯝꯗꯨꯗ ꯃꯤ ꯃꯌꯥꯝ ꯍꯥꯔꯚꯦꯁ ꯇꯧꯋꯦ꯫ ꯑꯗꯣ ꯅꯨꯃꯤꯠꯁꯤꯗꯤ ꯀꯩꯅꯣꯁꯦ, ꯍꯧꯖꯤꯛꯀꯤ ꯑꯛꯕꯔꯁꯤꯅ ꯍꯥꯔꯚꯦꯁ ꯇꯧꯕꯁꯦ ꯊꯦꯡꯅ, ꯍꯥꯏꯗꯤ ꯅꯍꯥꯟꯈꯩ ꯃꯌꯥꯝ ꯇꯧꯔꯒ ꯂꯣꯏ ꯍꯟꯈ꯭ꯔꯒ, ꯍꯥꯏꯗꯤ ꯃꯌꯥꯝ ꯂꯣꯏ ꯍꯟꯈ꯭ꯔ ꯃꯇꯨꯡꯗꯁꯨ ꯃꯥꯅ ꯍꯦꯟꯅ ꯊꯦꯡꯅ ꯍꯧꯖꯤꯛꯀꯤ ꯀꯩꯅꯣꯁꯦ ꯍꯥꯔꯚꯦꯁ ꯇꯧꯗꯣꯏꯅꯤꯀꯣ꯫ ꯃꯥꯅ ꯍꯧꯖꯤꯛꯀꯤ ꯄꯥꯝ ꯐ꯭ꯔꯨꯠꯁꯦ ꯍꯦꯛꯇꯣꯏꯅꯦ ꯃꯣꯏꯒꯤ ꯃꯥꯅ꯫ ꯑꯗꯨ ꯃꯣꯏ ꯀꯃꯥꯏꯅ ꯍꯦꯛꯀꯦ ꯍꯥꯏꯕꯗ, ꯆꯩ ꯑꯁꯥꯡꯕ ꯍꯥꯏꯅ ꯍꯨꯛꯇꯪ ꯀꯣꯠꯄ ꯑꯃ ꯂꯩ꯫ ꯑꯗꯨꯗꯨꯅ ꯆꯩ ꯑꯁꯥꯡꯕꯁꯤꯅ ꯍꯧꯖꯤꯛꯀꯤ ꯀꯩꯅꯣꯁꯤꯗ, ꯄꯥꯝꯕꯤꯁꯤꯗ, ꯄꯥꯜꯂꯤꯕ ꯄꯥꯝꯕꯤꯁꯤꯗ ꯊꯤꯜꯂꯒ, ꯍꯥꯏꯗꯤ ꯒ꯭ꯔꯣ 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 ꯍꯥꯏꯅ ꯇꯧꯗꯣꯏꯅꯤꯀꯣ, ꯅꯤꯛꯑꯒ ꯑꯩꯈꯣꯏꯒꯤ ꯃꯈꯥꯗ ꯂꯣꯏꯅ ꯀꯦꯜꯂꯛꯑꯒ, ꯑꯩꯈꯣꯏꯅ ꯊꯥꯏꯅ ꯖꯥꯝꯒ ꯍꯦꯛꯄꯒꯤ, ꯍꯩ ꯍꯦꯛꯄꯒꯤ ꯅꯤꯛꯄꯗꯣ, ꯑꯗꯨꯃꯥꯏꯅ ꯀꯦꯜꯂꯛꯑꯒ ꯃꯣꯏꯅ ꯈꯨꯜꯂꯒ ꯃꯣꯏꯒꯤ ꯀꯩ ꯊꯦꯂꯥ ꯃꯥꯟꯕ ꯑꯃ ꯂꯩ, ꯊꯦꯂꯥꯁꯤꯗ ꯍꯥꯞꯄꯒ ꯑꯗꯨꯃꯥꯏꯅ ꯇꯧꯔꯒ ꯄꯨꯗꯣꯏꯅꯦ ꯃꯣꯏꯒꯤ꯫ ꯑꯗꯨꯃꯥꯏꯅ ꯇꯧꯋꯦ ꯃꯣꯏꯅ ꯍꯥꯔꯚꯦꯁ ꯇꯧꯕꯁꯦ꯫ ꯑꯗꯣ ꯍꯧꯖꯤꯛꯀꯤ ꯇꯥꯡ 25ꯒꯤ ꯏꯚꯤꯅꯤꯡꯁꯤꯗꯗꯤ ꯃꯥꯅ ꯊꯦꯡꯅ ꯍꯥꯔꯚꯦꯁ ꯇꯧꯔꯦ꯫ ꯍꯥꯔꯚꯦꯁ ꯇꯧꯔꯒ ꯃꯥꯁꯨ ꯉꯁꯥꯏꯒꯤ ꯇꯥꯔꯛꯄꯁꯤꯡꯗꯣ ꯈꯨꯟꯗꯅ ꯈꯣꯠꯇꯅ ꯇꯧꯔꯦ꯫ ꯑꯗꯨꯒ ꯃꯥꯒꯤ ꯒ꯭ꯔꯥꯎꯟꯗꯒꯤ ꯈꯨꯜꯂ ꯈꯣꯠꯂꯒ ꯃꯥꯒꯤ ꯊꯦꯂꯥꯗ ꯍꯥꯞꯇꯅ ꯇꯧꯔꯦ ꯃꯥꯁꯦ꯫ ꯑꯗꯣ ꯑꯗꯨꯒꯤ ꯏꯚꯤꯅꯤꯡꯁꯦ ꯃꯥꯁꯦ ꯍꯦꯟꯅꯁꯨ ꯀꯩꯅꯣ ꯇꯧꯋꯤꯀꯣ, ꯊꯕꯛ ꯇꯧꯔꯦ꯫ ꯑꯗꯨꯒ ꯃꯌꯨꯝꯗꯁꯨ ꯍꯜꯂꯛꯇꯕ ꯃꯥꯜꯂꯦ ꯅꯨꯃꯤꯠꯁꯦ, ꯍꯥꯏꯗꯤ ꯊꯦꯡꯅ ꯃꯥꯒꯤ ꯅꯦꯕꯔꯅ ꯌꯦꯡꯕꯗ ꯃꯥꯒꯤ ꯃꯌꯨꯝꯁꯦ ꯏꯃꯝ ꯃꯝꯃꯒ ꯂꯩ ꯃꯥꯏ ꯃꯌꯨꯝꯁꯤꯗ꯫ ꯑꯗꯨꯒ ꯃꯥꯅ ꯊꯦꯡꯅ ꯍꯜꯂꯛꯏꯗꯨꯁꯨ ꯃꯥꯒꯤ ꯅꯨꯄꯤꯒ ꯃꯆꯥꯒꯁꯦ ꯃꯄꯥꯝꯗ ꯆꯠꯈꯤꯕ꯫ ꯃꯄꯥꯝꯗ ꯆꯠꯈꯤꯕ ꯅꯨꯃꯤꯠ ꯅꯤꯅꯤ, ꯃꯥꯁꯦ ꯅꯨꯃꯤꯠ ꯅꯤꯅꯤ ꯍꯨꯝꯅꯤ ꯂꯩꯔꯛꯈꯤꯅꯤꯅ ꯍꯥꯏꯕꯅꯤꯅ, ꯃꯥꯅ ꯃꯌꯨꯝꯗ ꯉꯟꯇꯥ ꯍꯜꯂ ꯀꯩꯗꯧꯗꯣꯏꯅꯣ? ꯍꯥꯏꯗꯤ ꯀꯩꯅꯣ, ꯌꯨꯝꯗꯁꯨ ꯀꯅꯥꯝꯕꯨ ꯂꯩꯕ ꯅꯠꯇꯦ, ꯑꯩ ꯄꯥꯝ ꯐ꯭ꯔꯨꯠꯁꯦ ꯈꯔ ꯌꯥꯝꯅ ꯍꯦꯛꯑꯒꯦ, ꯈꯔ ꯌꯥꯝꯅ ꯌꯣꯟꯅꯕ ꯍꯥꯏꯅ ꯃꯥꯅ ꯑꯗꯨꯃꯥꯏꯅ ꯇꯧꯔꯒ ꯅꯨꯡꯗꯥꯡꯁꯦ ꯃꯥ ꯊꯦꯡꯅ ꯍꯜꯂꯛꯑꯦꯅ, ꯍꯥꯏꯗꯤ ꯅꯨꯡꯗꯥꯡ ꯊꯦꯡꯕꯕꯨ ꯍꯜꯂꯛꯇ꯭ꯔꯦꯕ ꯃꯥꯁꯦ, ꯉꯁꯥꯏꯒꯤ ꯃꯥꯒꯤ ꯅꯦꯕꯔꯁꯤꯅ ꯎꯕꯗ꯫ ꯅꯨꯡꯗꯥꯡꯁꯤꯗ ꯃꯥꯒꯤ ꯅꯦꯕꯔꯁꯤꯅ ꯇꯨꯝꯕꯁꯤꯗ ꯑꯍꯤꯡꯁꯤꯗ ꯑꯩꯈꯣꯏꯒꯤ ꯃꯈꯣꯟ ꯀꯅꯥꯅꯣꯝꯅ ꯂꯥꯎꯔꯛꯄꯒꯤ, ꯍꯥꯏꯗꯤ ꯀꯩꯅꯣꯝꯃ ꯃꯈꯣꯟ ꯍꯥꯏꯇꯥꯔꯦꯅꯦ, ꯑꯩꯈꯣꯏꯒꯤ ꯁꯥ ꯑꯃꯅ ꯂꯥꯎꯔꯛꯄꯒꯤ ꯇꯥꯏꯞ, ꯅꯠꯇ꯭ꯔꯒꯅ ꯀꯩꯅꯣꯝꯃ, ꯍꯥꯏꯗꯤ ꯌꯥꯝꯅ ꯀꯩꯅꯣ, ꯑꯩꯈꯣꯏꯒꯤ ꯌꯥꯝꯅ ꯗꯤꯁꯇꯔꯕꯤꯡ ꯑꯣꯏꯕ ꯁꯥꯎꯟ ꯑꯃ ꯇꯥꯕꯗꯒꯤ ꯃꯥꯒꯤ ꯅꯦꯕꯔꯁꯦ ꯐꯨꯛ ꯂꯥꯎꯅ ꯍꯧꯒꯠꯂꯒ ꯀꯔꯤꯅꯣꯅꯦꯅ ꯃꯥꯁꯦ ꯌꯦꯡꯉꯦ ꯉꯥꯏꯍꯥꯛ, ꯍꯥꯏꯗꯤ ꯇꯥꯔꯦ, ꯀꯩ ꯀꯩꯅꯣ ꯍꯧꯖꯤꯛꯀꯤꯗꯨꯕꯨ, ꯀꯥꯏꯒꯤ ꯃꯈꯣꯟꯅꯣꯅ꯫ ꯑꯗꯩ ꯃꯥꯁꯦ ꯉꯥꯏꯍꯥꯛ ꯉꯥꯏꯔ ꯌꯦꯡꯉꯝꯃꯦ, ꯑꯗꯒꯤꯗꯤ ꯃꯈꯣꯟꯁꯦ ꯂꯥꯛꯈꯤꯗ꯭ꯔꯦ, ꯍꯧꯖꯤꯛꯀꯤ ꯃꯈꯣꯟꯁꯦ ꯊꯣꯛꯂꯛꯈꯤꯗ꯭ꯔꯦ꯫ ꯑꯗꯒꯤ ꯃꯥꯅ, "ꯑꯁ, ꯃꯣꯏ ꯁ꯭ꯋꯥꯏꯗ ꯌꯣꯡ ꯅꯨꯡ ꯀꯔꯤ ꯀꯔꯥ ꯃꯣꯏ ꯃꯁꯦꯟ ꯆꯤꯛꯅꯕ ꯈꯣꯠꯅꯕꯒꯤ ꯃꯈꯣꯟ ꯑꯣꯏꯔꯝꯃꯅꯤꯅ" ꯍꯥꯏꯔꯒ ꯃꯥꯁꯦ ꯇꯨꯝꯊꯈꯔꯦ꯫ ꯅꯣꯡꯉꯥꯜꯂꯀꯥꯟꯁꯤꯗ ꯃꯥꯏ ꯅꯦꯕꯔꯁꯤꯅ ꯅꯥꯀꯟꯗ ꯌꯦꯡꯕꯗ ꯃꯣꯏ ꯃꯌꯨꯝꯁꯦ ꯑꯗꯨꯝ ꯊꯣꯡ ꯂꯣꯟ ꯂꯩꯔꯝꯃꯦꯅ ꯃꯥꯏ ꯋꯥꯈꯜꯗ ꯑꯛꯕꯔꯗꯣ ꯅꯨꯡꯗꯥꯡ ꯊꯦꯡꯅ ꯍꯜꯂꯛꯑꯒ ꯍꯧꯖꯤꯛ ꯐꯥꯎꯕ ꯇꯨꯝꯃꯤ ꯃꯥꯜꯂꯦ, ꯍꯧꯒꯠꯇ꯭ꯔꯤꯁꯦꯅ ꯈꯜꯂꯒ ꯃꯥꯁꯨ ꯑꯗꯨꯝ ꯆꯦꯛ ꯇꯧꯍꯧꯗ꯭ꯔꯦ꯫ ꯑꯛꯕꯔꯁꯤꯒ ꯍꯦꯛ ꯍꯦꯛ ꯆꯠꯃꯤꯟꯅꯕ ꯃꯃꯥꯟꯅꯕ ꯑꯃ ꯂꯩ꯫ ꯑꯗꯨꯗꯨꯅ ꯅꯨꯡꯗꯥꯡ ꯋꯥꯏꯔꯝ ꯌꯧꯔꯛꯄꯁꯤꯗ ꯃꯣꯏꯁꯦ ꯍꯧꯖꯤꯛꯀꯤ ꯄꯥꯝ ꯐ꯭ꯔꯨꯠꯇꯣ ꯍꯦꯛꯄ ꯑꯃꯨꯛ, ꯃꯥꯁꯨ ꯐꯥꯔꯃꯔꯅꯤ, ꯁꯦꯝ, ꯃꯥꯁꯦ ꯑꯛꯕꯔꯒ ꯑꯗꯨꯝ ꯆꯠꯃꯤꯟꯅꯕ, ꯇꯥꯏꯃꯤꯡꯁꯦ ꯑꯗꯨꯝ ꯆꯠꯃꯤꯟꯅꯕ ꯈꯣꯠꯃꯤꯟꯅꯕ ꯇꯧꯕꯁꯤꯗ ꯃꯥꯅ ꯊꯣꯛꯂꯛꯄꯁꯤꯗ ꯑꯛꯕꯔꯁꯦ ꯎꯗꯕ ꯂꯥꯛꯄꯁꯦ꯫ ꯑꯗꯒꯤ ꯃꯥꯅ ꯈꯜꯂꯤꯁꯤꯅ ꯃꯥ ꯍꯧꯖꯤꯛ ꯖꯪꯒꯜ ꯃꯅꯨꯡꯗꯨꯗ ꯆꯪꯉꯝꯃꯅꯤ, ꯀꯩꯅꯣ ꯇꯧꯔꯝꯃꯅꯤ, ꯍꯥꯏꯗꯤ ꯃꯥꯁꯦ ꯑꯗꯨꯗ ꯂꯩꯔꯝꯗꯧ ꯃꯥꯜꯂꯦꯅ ꯃꯥꯁꯦ ꯆꯪꯉꯒ ꯖꯪꯒꯜꯁꯤꯗ ꯌꯦꯡꯕꯁꯤꯗ ꯃꯣꯏ ꯍꯧꯖꯤꯛꯀꯤ ꯀꯩꯅꯣ ꯐꯥꯔꯝꯁꯤꯗ ꯌꯦꯡꯕꯁꯤꯗ ꯑꯛꯕꯔꯁꯦ ꯎꯗ꯭ꯔꯦ꯫ ꯎꯗꯕꯗꯒꯤ ꯃꯥꯅ "ꯀꯩꯗꯧꯔꯖꯥꯠꯅꯣ ꯑꯛꯕꯔꯁꯤꯕꯨꯅ" ꯈꯜꯂꯒ ꯃꯥꯁꯦ ꯃꯩ ꯃꯌꯨꯝꯗ ꯑꯝꯇ ꯂꯩꯕ꯭ꯔꯥ ꯌꯦꯡꯒꯦ, ꯃꯥꯗꯣ ꯑꯩꯒ ꯎꯅꯁꯦ ꯍꯥꯏꯔꯒꯁꯨ ꯂꯩꯔꯝꯗ꯭ꯔꯦ, ꯂꯝꯕꯤꯗꯁꯨ ꯉꯥꯏꯔꯝꯗ꯭ꯔꯦꯅ ꯃꯥꯅ ꯆꯪꯉꯒ ꯃꯌꯨꯝꯁꯤꯗ ꯊꯣꯡꯁꯦ ꯊꯤꯟꯂꯦ꯫ ꯊꯤꯟꯕꯁꯤꯗ ꯀꯅꯥꯝꯕꯨ ꯈꯨꯝꯃꯛꯇ꯭ꯔꯦ꯫ ꯈꯨꯝꯃꯛꯇꯕꯗꯒꯤ ꯃꯥꯅ ꯑꯃꯨꯛ ꯊꯣꯡꯅꯥꯎꯗ ꯑꯃꯨꯛ ꯌꯦꯡꯉꯒ ꯑꯃꯨꯛ ꯃꯥꯅ "ꯑꯛꯕꯔ, ꯑꯛꯕꯔ" ꯍꯥꯏꯅ ꯑꯃꯨꯛ ꯀꯧꯕꯖꯥꯠꯅꯤ꯫ ꯃꯈꯣꯟꯁꯦ ꯑꯝꯇ ꯇꯥꯗ꯭ꯔꯦ꯫ ꯑꯗꯒꯤ ꯃꯥꯅ "ꯀꯩꯗꯧꯔꯖꯥꯠꯅꯣ ꯃꯥꯁꯤ, ꯍꯧꯖꯤꯛ ꯅꯨꯃꯤꯠ ꯆꯨꯞꯄꯁꯨ ꯎꯗꯦ, ꯃꯥꯒꯤ ꯌꯨꯝꯁꯦ ꯑꯗꯨꯝ ꯊꯣꯡ ꯂꯣꯟ ꯂꯩ꯫ ꯑꯗꯒꯤ ꯍꯧꯖꯤꯛꯀꯤ ꯑꯩꯈꯣꯏꯅ, ꯃꯣꯏ ꯑꯅꯤꯅ ꯍꯧꯖꯤꯛꯀꯤ ꯖꯪꯒꯜꯁꯤꯗ ꯆꯪꯐꯝꯒꯤ ꯂꯝꯕꯤ ꯑꯃ ꯂꯩ, ꯑꯗ ꯍꯦꯛ ꯍꯦꯛ ꯊꯦꯡꯅꯕꯗꯁꯨ ꯑꯗꯨꯁꯨ ꯂꯩꯔꯝꯗꯦ꯫ ꯖꯪꯒꯜ ꯃꯅꯨꯡꯗꯁꯨ ꯑꯩꯅ ꯀꯧꯕꯗꯁꯨ ꯈꯨꯝꯃꯛꯇꯦ, ꯃꯥꯏ ꯃꯈꯣꯟ ꯃꯋꯥꯁꯨ ꯇꯥꯗꯦ꯫ ꯀꯩꯗꯧꯔꯖꯥꯠꯅꯣ?" ꯑꯗꯨꯗꯤ ꯑꯛꯕꯔꯒꯤ ꯃꯣꯏꯒꯤ ꯃꯈꯨꯔꯥ ꯑꯃ ꯂꯩ, ꯃꯣꯏꯗꯩ ꯃꯣꯏ ꯈꯔ ꯆꯠꯂꯒ ꯑꯩ ꯃꯣꯏꯗꯨꯗꯒ ꯂꯩꯕ꯭ꯔꯥ ꯌꯦꯡꯒꯦꯅ ꯃꯃꯥꯟꯅꯕꯁꯤꯅ, ꯍꯧꯖꯤꯛꯀꯤ ꯃꯥꯒꯤ ꯃꯃꯥꯟꯅꯕꯁꯤꯅ ꯂꯥꯛꯑꯒ ꯍꯥꯏꯗꯤ ꯃꯥꯅ ꯊꯣꯡ ꯊꯤꯜꯂꯒ, ꯍꯥꯏꯗꯤ ꯃꯥꯏ ꯉꯁꯥꯏꯒꯤ ꯃꯥꯏ ꯃꯈꯨꯔꯥꯁꯤꯗ, ꯑꯪꯀꯜꯁꯤꯗ ꯍꯪꯕꯖꯥꯠꯅꯤ, ꯍꯥꯏꯗꯤ "ꯑꯛꯕꯔ ꯂꯩꯕ꯭ꯔꯥ ꯈꯣꯠꯄ꯭ꯔꯥꯅ?" ꯑꯗ ꯃꯥꯅ "ꯂꯩꯇꯦꯅ ꯑꯛꯕꯔꯗꯤ, ꯀꯩꯅꯣ ꯅꯣꯏ ꯍꯧꯖꯤꯛ ꯀꯩꯅꯣ ꯄꯥꯝ ꯐ꯭ꯔꯨꯠ ꯍꯦꯛꯄ ꯆꯠꯂꯣꯏꯗ꯭ꯔꯣ ꯈꯣꯠꯂꯣꯏꯗ꯭ꯔꯣ?" ꯍꯥꯏꯕꯗ, "ꯑꯩꯗꯣ ꯆꯠꯀꯦꯅ ꯍꯥꯏꯅ ꯆꯠꯀꯦꯅ ꯊꯣꯛꯂꯛꯄꯅꯦ, ꯃꯥꯗꯣ ꯑꯩꯒ ꯊꯦꯡꯅꯒꯗꯕꯅꯦ, ꯊꯦꯡꯅꯗ꯭ꯔꯦ, ꯖꯪꯒꯜ ꯃꯅꯨꯡꯗꯁꯨ ꯂꯩꯍꯧꯗꯦ, ꯑꯗꯨꯒ ꯃꯣꯏ ꯃꯌꯨꯝꯗꯁꯨ ꯊꯣꯡ ꯊꯤꯟꯕꯁꯨ ꯑꯝꯇ ꯂꯩꯍꯧꯗꯦ, ꯑꯝꯇꯪ ꯌꯦꯡꯃꯤꯟꯅꯧꯁꯤꯕꯅ ꯑꯗꯨꯃꯥꯏꯅ ꯍꯥꯏꯕꯗꯒꯤ ꯉꯁꯥꯏꯒꯤ ꯃꯣꯏ ꯃꯈꯨꯔꯥꯁꯤꯅꯦ, ꯑꯗꯒꯤ ꯍꯧꯖꯤꯛ ꯃꯃꯥꯟꯅꯕꯁꯤꯅꯦ ꯂꯥꯛꯑꯦ꯫ ꯂꯥꯛꯑꯒ ꯃꯌꯨꯝꯁꯤꯗ ꯊꯣꯡ ꯊꯤꯜꯂꯦ, "ꯑꯛꯕꯔ, ꯑꯛꯕꯔ" ꯍꯥꯏꯅ ꯊꯣꯡꯁꯦ ꯊꯤꯜꯂꯦ꯫ ꯊꯣꯡꯁꯦ ꯊꯤꯜꯂꯒ, ꯀꯩꯅꯣ, ꯃꯩ ꯊꯣꯡꯗꯣ ꯑꯝꯇ ꯌꯦꯡꯉꯨ ꯈꯣꯠꯂꯨ, ꯃꯅꯤꯡ ꯃꯌꯥꯗꯣ ꯌꯦꯡꯉꯨ ꯈꯣꯠꯂꯨ ꯇꯧꯕ, ꯊꯣꯡꯁꯦ ꯍꯥꯡꯒꯦ ꯇꯧꯕꯗ ꯁꯣ ꯄꯥꯜꯂꯒ ꯂꯩꯔꯝꯃꯦ, ꯂꯣꯛ ꯇꯧꯔꯒ ꯌꯨꯝꯁꯦ꯫ ꯑꯗꯩ ꯃꯥꯅ ꯀꯩꯗꯧꯔꯁꯥꯅꯣꯅꯦꯅ ꯃꯈꯨꯔꯥꯁꯤꯅ ꯑꯃꯨꯛ ꯀꯣꯏꯍꯪ ꯍꯪꯉꯦ, ꯃꯣꯏꯒꯤ ꯅꯦꯕꯔ ꯅꯥꯀꯟꯗꯁꯨ ꯍꯪꯕꯗꯁꯨ ꯃꯥꯅ ꯅꯨꯡꯗꯥꯡꯁꯨ ꯃꯥ ꯍꯜꯂꯛꯄ ꯎꯗꯦꯅ ꯍꯥꯏꯔꯕ ꯃꯥꯏ ꯅꯥꯀꯟꯒꯤ ꯅꯦꯕꯔꯁꯤꯅ꯫ ꯑꯗꯨꯒ ꯑꯌꯨꯛꯇꯁꯨ ꯑꯩꯗꯤ ꯃꯥ ꯊꯦꯡꯅ, ꯃꯥ ꯄꯥꯝ ꯐ꯭ꯔꯨꯠꯇꯣ ꯊꯦꯡꯅ ꯍꯦꯛꯎꯔꯒ ꯂꯥꯛꯑꯝꯗꯧ ꯃꯥꯜꯂꯦꯅ ꯈꯜꯂꯨꯏꯅꯦ ꯈꯣꯠꯂꯤꯅꯦ ꯍꯥꯏꯔꯒ, ꯃꯣꯏꯁꯦ ꯍꯥꯏꯅ ꯍꯦꯛꯎꯔꯒ ꯍꯜꯂꯛꯑꯀꯥꯟꯁꯤꯗ ꯖꯒꯥ ꯑꯃ ꯉꯁꯥꯏꯒꯤ ꯀꯩꯅꯣꯁꯤꯅ, ꯑꯛꯕꯔꯁꯤꯅ ꯍꯦꯛ ꯍꯦꯛ ꯊꯝꯕ ꯃꯐꯝ ꯑꯃ ꯂꯩ ꯃꯥꯜꯂꯦ꯫ ꯉꯁꯥꯏ ꯃꯥꯒꯤ ꯄꯣꯜ, ꯀꯩꯅꯣ, ꯍꯩꯗꯣ ꯍꯦꯛꯅꯕ ꯆꯩꯗꯨꯅꯦ, ꯃꯥꯒꯤ ꯊꯦꯂꯥꯗꯨꯅꯦ, ꯑꯗꯣ ꯈꯨꯠꯁꯨ ꯈꯨꯠꯂꯥꯏ ꯈꯔꯒ ꯑꯗꯨꯝ ꯂꯩꯕꯗꯨꯁꯨ ꯂꯩꯔꯝꯗꯕ꯫ ꯑꯗꯩ ꯉꯁꯥꯏꯒꯤ ꯃꯃꯥꯟꯅꯕꯁꯤꯒ ꯃꯥꯏ ꯑꯪꯀꯜꯁꯤꯅ ꯍꯥꯏꯅꯩꯁꯦ, "ꯀꯩꯗꯧꯔꯖꯥꯠꯅꯣ ꯃꯥꯕꯨ? ꯖꯪꯒꯜꯗꯨꯗꯒꯤ ꯍꯜꯂꯛꯇ꯭ꯔꯖꯥꯠꯂꯥ? ꯂꯝ ꯉꯥꯎꯅꯔꯖꯥꯠꯂꯥ? ꯑꯝꯇ ꯌꯦꯡꯉꯨꯁꯤ ꯂꯥꯛꯑꯣꯅ" ꯃꯥꯅ ꯃꯣꯏꯒꯤ ꯚꯤꯂꯦꯖꯀꯤ ꯍꯦꯗ ꯑꯃ ꯂꯩ, ꯃꯣꯏꯒꯤ ꯄꯟꯆꯥꯌꯠꯀ ꯍꯥꯏꯇꯥꯔꯦꯅꯦꯀꯣ꯫ ꯑꯗ ꯆꯠꯂꯦ, ꯆꯠꯂꯒ ꯃꯣꯏꯅ ꯑꯗꯨꯗ ꯁꯨꯃꯥꯏꯅ ꯑꯛꯕꯔꯗꯣ ꯅꯨꯡꯗꯥꯡ ꯍꯜꯂꯛꯇꯕ ꯃꯥꯜꯂꯦ ꯈꯣꯠꯂꯦ, ꯃꯥꯗꯣ ꯁꯣꯛꯄ ꯄꯟꯕ ꯌꯥꯎꯕ꯭ꯔꯥ, ꯅꯠꯇ꯭ꯔꯒꯅ ꯑꯩꯈꯣꯏꯒꯤ ꯂꯝ ꯉꯥꯎꯅꯗꯅ ꯈꯣꯠꯇꯅ ꯃꯌꯨꯝꯗꯣ ꯂꯝꯕꯤ ꯈꯪꯗ꯭ꯔꯕ, ꯃꯥꯁꯨ ꯊꯦꯡꯅ, ꯃꯥꯗꯤ ꯊꯦꯡꯅꯁꯨ ꯍꯦꯛꯅꯤ ꯍꯥꯏꯍꯧꯕꯅꯤ ꯈꯣꯠꯄꯅꯦ, ꯑꯝꯇ ꯊꯤꯃꯤꯟꯅꯁꯦꯅ ꯃꯣꯏꯒꯤ ꯑꯦꯕꯜ ꯕꯣꯗꯤ ꯄꯔꯁꯟ ꯃꯌꯥꯝ, ꯍꯥꯏꯗꯤ ꯃꯣꯏꯒꯤ ꯅꯍꯥ ꯃꯌꯥꯝ, ꯈꯨꯟꯗꯨꯒꯤ ꯄꯥꯈꯪ ꯃꯆꯥ ꯅꯍꯥ ꯃꯌꯥꯝ ꯂꯣꯏꯅ ꯈꯣꯝꯒꯠꯂꯦ꯫ ꯉꯁꯥꯏꯒꯤ ꯈꯨꯡꯒꯪꯒꯤ ꯅꯍꯥ ꯃꯌꯥꯝ ꯀꯩꯗꯧꯔ, ꯃꯣꯏ ꯉꯁꯥꯏꯒꯤ ꯀꯩꯅꯣ, ꯃꯣꯏ ꯅꯍꯥ ꯃꯌꯥꯝ, ꯄꯥꯈꯪ ꯃꯆꯥ ꯀꯩꯀꯩꯁꯤꯡꯗꯣ ꯅꯨꯡꯗꯥꯡ ꯋꯥꯏꯔꯝꯁꯨ ꯑꯣꯏꯁꯜꯂꯛꯄꯅꯤꯅ ꯃꯣꯏꯁꯤꯡꯁꯦ ꯇꯣꯔꯆ ꯄꯥꯏꯗꯅ, ꯑꯗꯒꯤꯗꯤ ꯊꯥꯡ ꯄꯥꯏꯔ ꯈꯣꯠꯂꯒ ꯖꯪꯒꯜꯅꯤꯅ ꯌꯦꯡꯉꯨꯔꯁꯤ ꯂꯥꯛꯑꯣ ꯍꯥꯏꯅ ꯃꯣꯏꯁꯦ ꯑꯩꯈꯣꯏꯒꯤ ꯅꯨꯡꯗꯥꯡ ꯋꯥꯏꯔꯝꯁꯨ ꯈꯖꯤꯛ ꯈꯖꯤꯛ ꯑꯣꯏꯁꯜꯂꯛꯄꯗꯨꯗ ꯃꯣꯏꯁꯦ ꯆꯠꯂꯦ꯫ ꯆꯠꯂꯒ ꯃꯣꯏꯅ ꯊꯤꯔꯦ ꯃꯥꯁꯦ, ꯍꯥꯏꯗꯤ "ꯑꯛꯕꯔ, ꯑꯛꯕꯔ" ꯍꯥꯏꯅ ꯀꯧ ꯀꯧꯗꯅ ꯃꯣꯏ ꯊꯤꯕꯗꯒꯤ ꯃꯣꯏꯅ ꯍꯥꯏꯔꯦ, "ꯁꯤꯗꯤ ꯄꯨꯂꯞ, ꯍꯥꯏꯗꯤ ꯃꯝꯁꯨ ꯃꯝꯁꯤꯜꯂꯛꯄꯅꯤꯅ ꯒ꯭ꯔꯨꯞ ꯃꯆꯥ ꯑꯅꯤ ꯑꯍꯨꯝ ꯁꯦꯝꯃꯒ ꯒ꯭ꯔꯨꯞ ꯒ꯭ꯔꯨꯞꯇ ꯑꯣꯏꯅ ꯌꯦꯡꯉꯁꯤ, ꯍꯥꯏꯗꯤ ꯃꯝꯁꯤꯜꯂꯛꯑꯗꯤ ꯄꯨꯡꯃꯝ ꯃꯝꯈ꯭ꯔꯗꯤ ꯑꯃꯨꯛ ꯐꯔꯛ ꯇꯥꯔꯅꯤ ꯈꯣꯠꯂꯅꯤ, ꯑꯗꯨꯅ ꯅꯣꯏ ꯇꯣꯔꯆ ꯄꯥꯏꯕ ꯅꯣꯏ ꯃꯌꯥꯝ ꯇꯧꯔꯒ ꯍꯥꯏꯅ ꯒ꯭ꯔꯨꯞ ꯑꯍꯨꯝ ꯁꯦꯝꯃꯣ, ꯑꯗꯨꯒ ꯍꯥꯏꯅ ꯀꯩꯅꯣ ꯇꯧꯔꯒ ꯁ꯭ꯄ꯭ꯔꯦꯗ ꯇꯧꯔꯒ ꯃꯥꯁꯦ ꯊꯤꯔꯁꯦꯅ" ꯃꯣꯏ ꯃꯁꯦꯟꯁꯦ ꯍꯥꯏꯅꯔꯦ꯫ ꯑꯗꯩ ꯃꯣꯏꯁꯦ ꯀꯧ ꯀꯧꯗꯅ, "ꯑꯛꯕꯔ, ꯑꯛꯕꯔ" ꯍꯥꯏꯅ ꯇꯧꯔꯒ ꯆꯠꯂꯀꯥꯟꯁꯤꯗ ꯉꯁꯥꯏ ꯑꯛꯕꯔꯅ ꯍꯦꯛꯑꯝꯕ, ꯃꯥꯅ ꯍꯦꯛꯑꯝꯕ ꯄꯥꯝꯕꯤ ꯑꯗꯨꯒꯤ ꯍꯥꯏꯇꯥꯔꯦꯅꯦ, ꯑꯗꯥꯏꯗ ꯌꯧꯔꯛꯄꯁꯤꯗ ꯍꯧꯖꯤꯛꯀꯤ ꯄꯥꯝ ꯐ꯭ꯔꯨꯠꯁꯦ ꯃꯈꯥꯁꯤꯗ ꯂꯣꯏꯅꯃꯛ ꯑꯉꯥꯡ ꯑꯉꯥꯡꯕ ꯃꯌꯥꯝ ꯇꯥ ꯂꯩꯔꯝꯃꯦ꯫ ꯇꯥꯔꯝꯃꯒ ꯑꯗꯨꯗꯒꯤ ꯃꯣꯏꯁꯤꯅ, "ꯁꯤꯗꯤ ꯑꯛꯕꯔꯗꯨ ꯀꯩꯗꯧꯔꯖꯥꯠꯅꯣ? ꯃꯥꯅ ꯁꯤꯗꯩꯗ ꯇꯥꯔꯝꯃꯤꯅꯦ, ꯑꯗꯨꯒ ꯃꯥꯒꯤ ꯆꯩꯗꯨꯁꯨ, ꯑꯗꯨꯒ ꯃꯥꯅ ꯉꯁꯥꯏ ꯍꯦꯛꯄꯁꯤꯡꯗꯣ ꯂꯣꯗ ꯇꯧꯔꯝꯕꯒꯤ ꯊꯦꯂꯥꯗꯨꯁꯨ ꯂꯩꯔꯝꯃꯦ꯫" ꯑꯗꯒꯤ ꯃꯣꯏꯁꯦ ꯄꯥꯈꯠꯂꯦꯅꯦ, ꯍꯥꯏꯗꯤ something is very wrong, ꯃꯥꯗꯣ ꯀꯩꯗꯧꯔꯖꯥꯠꯅꯣ, ꯍꯥꯏꯗꯤ ꯂꯝꯕꯤ ꯁ꯭ꯋꯥꯏꯒꯤꯁꯤꯗ ꯖꯪꯒꯜ ꯃꯅꯨꯡꯗ ꯁꯣꯏꯗꯅ ꯂꯩꯔꯝꯃꯅꯤ, ꯃꯥꯁꯦ ꯁꯣꯛ ꯄꯟꯕ ꯑꯃ ꯇꯧꯔꯝꯃꯅꯤ, ꯀꯩꯅꯣꯃ ꯀꯩꯅꯣꯃꯅ ꯃꯣꯏꯁꯤꯅ "ꯑꯛꯕꯔ, ꯑꯛꯕꯔ" ꯍꯥꯏꯅ ꯀꯧꯔ ꯀꯧꯔꯒ ꯃꯣꯏꯁꯦ ꯃꯥꯏꯀꯩ ꯃꯥꯏꯀꯩꯗ ꯆꯦꯟꯕꯁꯤꯗ ꯅꯨꯄꯥ ꯑꯃꯁꯤꯅ ꯈꯤꯇꯪ ꯃꯣꯡꯁꯨꯡ ꯇꯧꯕ ꯍꯥꯏꯇꯥꯔꯦꯅꯦ, ꯕꯨꯁꯦꯁꯀꯨꯝꯕ, ꯈꯤꯇꯪ ꯃꯪꯕ ꯃꯐꯝꯁꯤꯗ ꯃꯥꯅ ꯊꯥꯡꯁꯤꯅ ꯍꯥꯏꯔ ꯍꯥꯏꯔꯒ ꯆꯪꯁꯤꯜꯂꯛꯑꯒ "ꯑꯛꯕꯔ" ꯍꯥꯏꯅ ꯃꯣꯏ ꯍꯧꯖꯤꯛꯀꯤ ꯒ꯭ꯔꯨꯞꯁꯤꯅ "ꯑꯛꯕꯔ, ꯑꯛꯕꯔ" ꯍꯥꯏꯅ ꯇꯧꯔ ꯆꯪꯁꯤꯜꯂꯛꯄꯁꯤꯗ ꯃꯥꯅ ꯉꯁꯥꯏꯒꯤ ꯅꯥꯄꯤ ꯑꯆꯧꯕ ꯅꯈꯣꯏꯒꯤ ꯃꯣꯡꯁꯣꯡ ꯍꯥꯏꯇꯥꯔꯦ, ꯑꯗꯨꯗꯣ ꯌꯥꯟꯊꯠꯂꯒ ꯆꯪꯉꯛꯄꯁꯤꯗ ꯀꯩꯅꯣꯝꯃ ꯎꯗꯣꯏꯅꯦꯕ꯫ ꯎꯕꯁꯤꯗ ꯍꯦꯛꯇ ꯅꯨꯄꯥꯗꯨꯗꯤ ꯃꯤꯍꯨꯟꯁꯦ ꯆꯣꯡꯈꯠꯈꯤꯗꯅ ꯃꯥꯁꯤꯅ ꯃꯌꯥꯝꯁꯦ, "ꯁꯤꯗ ꯀꯩꯅꯣꯝꯃ ꯂꯩꯔꯦ, ꯂꯥꯛꯑꯣ, ꯂꯥꯛꯑꯣ, ꯌꯦꯡꯉꯣ, ꯂꯥꯛꯑꯣ" ꯍꯥꯏꯅ ꯃꯣꯏ ꯃꯌꯥꯝꯁꯦ ꯃꯥꯅ ꯂꯥꯎꯕꯁꯤꯗ ꯃꯌꯥꯝꯁꯦ ꯀꯨꯅꯨꯡ ꯆꯦꯟꯁꯤꯟꯅꯔꯛꯄꯁꯤꯗ ꯀꯩꯗꯧꯔꯦ, ꯀꯩꯗꯧꯔꯦꯅ ꯍꯥꯏꯔꯒ ꯍꯧꯖꯤꯛꯀꯤ ꯂꯩꯔꯝꯃꯤꯁꯦ ꯂꯥꯏꯔꯦꯟ ꯑꯃ ꯂꯩꯔꯝꯃꯦꯕ꯫ ꯐꯨꯠ 23 ꯁꯥꯡꯕ ꯂꯥꯏꯔꯦꯟ ꯑꯃ ꯂꯩꯔꯝꯃꯦ꯫ ꯂꯥꯏꯔꯦꯟꯁꯤꯒꯤ ꯃꯅꯨꯡꯁꯤꯗ ꯃꯤꯒꯤ ꯁꯦꯞꯇ ꯑꯃ ꯌꯥꯎꯔꯒ ꯂꯩꯔꯝꯃꯦ꯫ ꯑꯗ ꯃꯣꯏꯁꯦ ꯑꯗꯨꯝ ꯈꯪꯉꯦ ꯁꯤ ꯑꯛꯕꯔ ꯑꯣꯏꯔꯝꯃꯅꯤ ꯍꯥꯏꯕꯁꯦ꯫ ꯑꯗꯨꯒ ꯀꯔꯝꯍꯥꯏꯅ ꯃꯣꯏꯅ ꯉꯁꯥꯏ ꯅꯨꯡꯗꯥꯡꯗ ꯃꯥꯗꯤ ꯉꯁꯥꯏ ꯀꯩꯅꯣꯗꯨꯅ, ꯑꯛꯕꯔꯗꯨꯅ ꯅꯨꯡꯗꯥꯡ ꯑꯣꯏꯁꯜꯂꯛꯄꯗꯨꯗ ꯃꯥꯗꯤ ꯉꯁꯥꯏ ꯐ꯭ꯔꯨꯠꯁꯇꯣ ꯍꯦꯛꯏꯉꯩꯗꯨꯗ ꯂꯥꯏꯔꯦꯟꯗꯨꯅꯗꯤ ꯑꯦꯝ ꯇꯧꯔ ꯂꯩꯔꯕꯖꯥꯠꯅꯦ, ꯍꯥꯏꯗꯤ ꯃꯥꯒꯤ ꯄ꯭ꯔꯦꯅꯦꯅ ꯑꯦꯝ ꯇꯧꯔꯒ ꯃꯥꯅ ꯊꯦꯂꯥꯗꯣ ꯍꯥꯞꯆꯜꯂꯒ, ꯅꯣꯟꯊꯔꯒ ꯍꯥꯞꯆꯜꯂꯒ, ꯀꯩꯅꯣ ꯇꯧꯔꯤꯉꯩꯁꯤꯗ ꯅꯣꯟꯊꯔꯒ ꯍꯨꯏꯗꯣ ꯉꯁꯥꯏꯒꯤ ꯀꯩꯅꯣꯗꯣ, ꯎꯍꯩꯗꯣ ꯈꯨꯜꯂꯤꯉꯩꯁꯤꯗ ꯀꯩꯅꯣꯁꯦ ꯑꯩꯈꯣꯏꯒꯤ ꯂꯥꯏꯔꯦꯟꯅ ꯇꯧꯕꯁꯦ, ꯑꯍꯥꯟꯕꯅ ꯃꯥꯒꯤ ꯄ꯭ꯔꯦꯁꯦ ꯃꯥꯅ ꯀꯃꯥꯏꯅ ꯍꯥꯠꯀꯦꯁꯦ, ꯑꯍꯥꯟꯕ ꯃꯉꯛ ꯁꯝꯁꯤꯗ ꯁꯨꯃꯥꯏꯅ ꯇꯥꯞ ꯂꯥꯛꯑꯦ ꯍꯥꯏꯌꯦꯕ꯫ ꯑꯗꯨꯒꯤ ꯂꯥꯛꯄꯗꯨꯗ ꯂꯥꯎꯔꯛꯄꯗꯣ ꯑꯣꯏꯔꯝꯒꯅꯦꯕ ꯉꯁꯥꯏ ꯅꯦꯕꯔꯗꯨꯅ ꯑꯍꯤꯡꯗ ꯇꯥꯔꯤꯗꯣ, ꯍꯥꯏꯗꯤ ꯅꯨꯡꯗꯥꯡ ꯇꯨꯝꯕꯗ ꯃꯥꯅ ꯇꯥꯔꯤꯗꯣ꯫ ꯃꯥꯅ ꯂꯥꯛꯑꯒ ꯃꯥꯁꯤꯅ ꯆꯤꯛꯇꯣꯏꯅꯦꯕ, ꯆꯤꯛꯑꯒ ꯃꯉꯛꯁꯦ ꯑꯩꯈꯣꯏꯒꯤ ꯑꯗꯒꯤ ꯍꯦꯟꯅꯁꯨ ꯂꯥꯎ ꯉꯝꯃꯔꯣꯏ, ꯃꯉꯛꯇꯨꯗ ꯄꯨꯂꯞ, ꯍꯥꯏꯗꯤ ꯄꯨꯂꯞ ꯍꯥꯏꯅ ꯑꯣꯠꯂꯕꯅꯤꯅ, ꯍꯥꯏꯗꯤ ꯃꯥꯅ ꯃꯌꯥꯁꯤꯅ ꯆꯤꯛꯑꯕꯅꯤꯅ, ꯃꯌꯥꯁꯤꯅ ꯆꯤꯛꯑꯒ ꯃꯇꯨꯡꯁꯤꯗ ꯃꯥꯒꯤ ꯕꯣꯗꯤꯁꯤꯅ ꯉꯁꯥꯏꯒꯤ ꯃꯥꯒꯤ ꯄ꯭ꯔꯦꯁꯤꯒꯤ ꯅꯥꯀꯟꯁꯤꯗ ꯎꯔꯨ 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 ꯂꯩꯁꯜꯂꯒ ꯁꯔꯨꯁꯦ ꯄꯦꯗ꯭ꯔꯦꯛ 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 ꯂꯣꯏ ꯊꯨꯗꯦꯛꯑꯒ, ꯂꯣꯏꯅꯃꯛ ꯊꯨꯗꯦꯛꯑꯦ ꯍꯥꯏꯔꯀꯥꯟꯗ ꯃꯥꯅ ꯃꯉꯛꯁꯝꯁꯦ ꯊꯥꯗꯣꯛꯑꯒ ꯑꯗꯨꯗ ꯃꯥꯅ ꯆꯥꯗꯣꯏꯅꯦꯕ꯫ ꯑꯗꯨꯒ ꯆꯥꯔꯒ ꯃꯥꯗꯤ ꯑꯗꯨꯗ ꯃꯥꯗꯤ ꯃꯤꯗꯣ ꯆꯥꯔꯒ ꯑꯗꯨꯗ ꯂꯩꯕꯗꯨꯗ ꯉꯁꯥꯏꯒꯤ ꯅꯨꯄꯥꯗꯨꯅ ꯅꯥꯄꯤꯒꯤ ꯃꯣꯡꯁꯣꯡꯗꯣ ꯑꯩꯅ ꯌꯥꯟꯊꯠꯂꯒ ꯌꯦꯡꯉꯨꯕꯗꯗꯤ ꯑꯃꯗꯣ ꯃꯤꯗꯣ ꯌꯥꯎꯔꯝꯃꯤꯅ ꯂꯦꯡ ꯉꯝꯗ꯭ꯔꯒ ꯃꯥꯗꯤ ꯂꯩꯔꯝꯕ ꯎꯕꯗꯒꯤ ꯉꯁꯥꯏꯒꯤ ꯃꯣꯏꯒꯤ ꯚꯤꯂꯦꯖꯔ ꯃꯌꯥꯝꯒꯤ, ꯃꯣꯏ ꯉꯁꯥꯏꯒꯤ ꯂꯩꯔꯤꯕ ꯃꯌꯥꯝꯗꯨꯅ ꯂꯥꯛꯑꯒ, ꯚꯣꯂꯨꯟꯇꯤꯌꯔ ꯃꯌꯥꯝꯗꯨꯅ ꯂꯥꯛꯑꯒ ꯉꯁꯥꯏꯒꯤ ꯂꯩꯔꯦꯟꯗꯣ ꯃꯉꯛꯇ ꯀꯛꯊꯠꯂꯦ꯫ ꯃꯉꯛꯇ ꯀꯛꯊꯠꯂꯒ ꯃꯥꯁꯦ ꯍꯧꯖꯤꯛꯀꯤ ꯂꯥꯏꯔꯦꯟꯗꯣ ꯍꯥꯠꯇꯣꯛꯑꯦ꯫ ꯂꯥꯏꯔꯦꯟꯁꯤꯁꯨ ꯌꯥꯝ ꯆꯥꯎꯋꯦ, ꯑꯗꯨꯛꯀꯤ ꯃꯇꯤꯛ ꯆꯥꯎꯋꯦ ꯍꯥꯏꯌꯦ꯫ ꯌꯥꯝ ꯊꯤꯅ ꯃꯦꯁꯤꯚ ꯑꯣꯏꯔꯒ ꯐꯨꯠꯀ 23ꯅꯤ ꯋꯥꯡꯉꯤ, ꯀꯩꯅꯣ, ꯁꯥꯡꯉꯤꯁꯦ ꯍꯧꯖꯤꯛꯀꯤ ꯀꯩꯅꯣꯁꯦ, ꯂꯥꯏꯔꯦꯟꯁꯦ꯫ ꯑꯗꯨꯒꯤ ꯂꯥꯏꯔꯦꯟꯒꯤ ꯃꯕꯨꯛꯁꯦ ꯂꯦꯟꯊꯠꯂꯒ ꯌꯦꯡꯉꯀꯥꯟꯗꯗꯤ ꯑꯛꯕꯔꯗꯣ ꯌꯥꯎ ꯂꯩꯔꯝꯃꯦ꯫ ꯃꯐꯤ ꯐꯖꯅ ꯑꯗꯨꯝ ꯁꯦꯠꯂꯦ, ꯑꯗꯨꯒ ꯁꯤꯔꯦ꯫ ꯃꯥꯗꯤ ꯉꯁꯥꯏꯒꯤ ꯁꯣꯔꯁꯨ ꯌꯥꯔꯣꯏ, ꯁꯔꯨ ꯁꯔꯥꯡꯁꯨ ꯂꯣꯏ ꯃꯥꯅ ꯂꯣꯏ ꯊꯨꯗꯦꯛꯑꯕꯅꯤꯅ꯫ ꯑꯗꯨꯒ ꯑꯛꯕꯔꯁꯦ ꯂꯧꯊꯣꯛꯑ ꯃꯇꯨꯡꯗ ꯃꯣꯏꯅ ꯍꯧꯖꯤꯛꯀꯤ ꯀꯩꯅꯣꯁꯦ, ꯃꯣꯏꯅ ꯍꯥꯏꯕꯁꯦ ꯁꯤꯒꯤ ꯂꯥꯏꯔꯦꯟꯒꯤ ꯀꯩꯅꯣꯁꯦ ꯑꯦꯇꯦꯛ ꯇꯧꯕꯁꯦ ꯏꯟꯗꯣꯅꯦꯁꯤꯌꯥꯒꯤ ꯃꯐꯝꯁꯦ ꯈꯔ ꯇꯣꯏꯕ ꯃꯥꯜꯂꯦ꯫ ꯑꯛꯕꯔꯗꯨꯕꯨꯗꯤ ꯁꯤꯔꯝꯃꯦꯀꯣ, ꯑꯗꯨꯝ ꯃꯥꯕꯨꯗꯤ ꯃꯣꯏꯁꯨ ꯉꯝꯗ꯭ꯔꯦ, ꯃꯣꯏ ꯂꯥꯏꯔꯦꯟꯗꯣ ꯂꯣꯏꯅꯃꯛ ꯀꯩꯅꯣꯁꯤꯅ ꯃꯣꯏꯒꯤ ꯚꯣꯂꯨꯟꯇꯤꯌꯔꯁꯤꯡꯗꯨꯅ ꯍꯥꯠꯇꯣꯛꯑ ꯂꯣꯏ ꯁꯦꯒꯥꯏꯔꯀꯥꯟꯗ ꯌꯥꯎꯔꯝꯃꯦ꯫ ꯑꯗꯨꯒ ꯑꯗꯨꯒꯤ ꯚꯤꯗꯤꯑꯣꯁꯨ ꯑꯩ ꯍꯥꯞꯆꯔꯛꯀꯦ ꯋꯥꯔꯤꯁꯤ ꯂꯣꯏꯔꯛꯄꯗ꯫ ꯃꯣꯏ ꯑꯗꯨꯒꯤ ꯚꯤꯗꯤꯑꯣꯗꯣ ꯌꯥꯝ ꯁꯥꯡꯅꯗꯤ ꯍꯥꯞꯄ ꯌꯥꯗꯦ, ꯀꯩꯅꯣ ꯇꯧꯔꯛꯏꯀꯣ, ꯍꯥꯏꯗꯤ ꯃꯣꯏ ꯀꯣꯄꯤꯔꯥꯏꯠꯀꯤ ꯂꯥꯛꯀꯅꯤꯗꯨꯅ ꯑꯩ ꯃꯇꯦꯛ ꯑꯃ ꯍꯥꯞꯀꯦ, ꯃꯣꯏꯅ ꯂꯦꯟꯊꯠꯂ ꯈꯣꯠꯂꯀꯥꯟꯗ ꯑꯛꯕꯔ ꯌꯥꯎꯔꯝꯕꯗꯣ꯫ ꯍꯧꯖꯤꯛꯀꯤ ꯀꯩꯅꯣꯁꯦ, ꯑꯛꯕꯔꯒꯤ, ꯍꯥꯏꯗꯤ ꯃꯥꯒꯤ ꯁꯤꯕꯁꯦ ꯑꯍꯥꯟꯕ ꯐꯨꯜꯂꯤ ꯀꯟꯐꯔꯝ ꯑꯣꯏꯕ ꯑꯣꯏꯔ ꯃꯥꯜꯂꯦ꯫ ꯂꯥꯏꯔꯦꯟꯅ ꯐꯨꯜꯂꯤ ꯑꯦꯗꯜꯠ, ꯍꯥꯏꯗꯤ ꯑꯦꯗꯜꯠ ꯑꯃ ꯆꯥꯕ ꯍꯥꯠꯄꯁꯦ ꯑꯛꯕꯔꯁꯤꯅ ꯑꯍꯥꯟꯕ ꯐꯨꯜꯂꯤ ꯀꯟꯐꯔꯝ ꯀꯦꯁꯅꯦ ꯍꯥꯏ꯫ ꯑꯗꯨꯒ ꯖꯨꯟꯒꯤ ꯇꯥꯡ 14, 2018ꯗ ꯆꯍꯤ 54 ꯁꯨꯕ ꯅꯨꯄꯤ ꯑꯃꯀꯣ, ꯃꯃꯤꯡꯅ ꯋꯥꯇꯤꯕꯥ ꯀꯧꯕ ꯑꯃꯁꯨ, ꯀꯩꯅꯣꯅ ꯃꯥꯒꯤ, ꯃꯥꯅ ꯍꯤꯡꯒꯣꯜꯗ, ꯃꯥꯏ ꯃꯌꯨꯝ ꯃꯆꯥ, ꯍꯤꯡꯒꯣꯜ ꯃꯆꯥꯗꯨꯗ ꯄꯣꯠ ꯊꯥꯔꯤꯉꯩꯗ ꯍꯧꯖꯤꯛꯀꯤ ꯂꯥꯏꯔꯦꯟ ꯑꯃ, ꯑꯇꯣꯞꯄꯗꯤ ꯑꯃꯗꯨ, ꯑꯩꯈꯣꯏꯒꯤ ꯂꯥꯏꯔꯦꯟ ꯑꯇꯣꯞꯄ ꯁꯦꯝ ꯑꯗꯥꯏꯅ ꯆꯥꯎꯕ ꯂꯥꯏꯔꯦꯟ ꯑꯃꯅ ꯇꯨꯃꯤꯟꯅ ꯆꯪꯉꯛꯑꯒ ꯃꯥꯁꯨ ꯆꯥꯈꯤ ꯃꯥꯜꯂꯦ꯫ ꯍꯧꯖꯤꯛꯀꯤ ꯅꯨꯄꯤꯁꯤꯁꯨ ꯑꯩꯅ ꯂꯥꯏꯔꯦꯟꯅ ꯍꯥꯠ ꯃꯥꯜꯂꯦ꯫ ꯑꯗꯨꯗꯨꯅ ꯁꯦꯀꯦꯟ ꯀꯦꯁꯅꯦ ꯍꯥꯏ꯫ ꯑꯗꯨꯒ ꯊꯔꯠ ꯀꯦꯁꯁꯤꯅ 2022ꯗꯅꯦ, ꯅꯨꯄꯥ ꯑꯃ, ꯍꯥꯏꯗꯤ ꯅꯨꯄꯤ ꯑꯃ, ꯖꯥꯝꯕꯥ, ꯃꯣꯏꯒꯤ ꯏꯟꯗꯣꯅꯦꯁꯤꯌꯥꯒꯤ ꯖꯥꯝꯕꯥ ꯃꯐꯝꯗ ꯖꯥꯔꯍꯥ ꯀꯧꯕ ꯅꯨꯄꯤ ꯑꯃ ꯃꯥꯡꯈ꯭ꯔꯦꯅ ꯀꯣꯏꯊꯤ ꯊꯤꯔꯒ, ꯂꯥꯏꯔꯦꯟꯒꯤ ꯃꯅꯨꯡꯗ ꯌꯥꯎ ꯂꯩꯔꯝꯗꯣꯏꯅꯦ ꯃꯥꯁꯨ꯫ ꯁꯦꯝ ꯃꯥꯁꯨ ꯃꯌꯨꯝꯗ ꯃꯥꯏ ꯊꯕꯛ ꯁꯨꯔꯤꯉꯩꯗ ꯂꯥꯏꯔꯦꯟꯗꯨꯅ ꯃꯥꯏ ꯀꯩꯅꯣꯁꯤꯗ ꯆꯪꯉꯛꯑꯒ ꯎ ꯋꯥ ꯃꯌꯥꯝꯗꯒꯤ ꯀꯣꯠꯂ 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 ꯆꯪꯉꯛꯑꯒ ꯆꯥ ꯃꯥꯜꯂꯦ꯫ ꯑꯗꯨꯒ ꯁꯤꯁꯤꯅ ꯊꯔꯠ ꯗꯣꯀꯨꯃꯦꯟꯇꯦꯠ ꯀꯩꯅꯣ ꯍꯥꯏ ꯃꯥꯜꯂꯦ, ꯗꯦꯠ ꯕꯥꯏ ꯄꯥꯏꯊꯟ ꯍꯥꯏꯅ꯫ ꯍꯥꯏꯗꯤ ꯁꯤ ꯑꯍꯨꯝꯁꯨꯕ ꯑꯩꯈꯣꯏꯒꯤ ꯗꯣꯀꯨꯃꯦꯟꯇꯦꯠ ꯇꯧꯕ ꯀꯩꯅꯣꯅ ꯂꯥꯏꯔꯦꯟꯅ ꯆꯥꯕꯒꯤꯁꯦꯅ ꯃꯣꯏꯒꯤꯗ ꯏꯟꯗꯣꯅꯦꯁꯤꯌꯥꯒꯤꯗ ꯑꯗꯨꯃꯥꯏꯅ ꯅ꯭ꯌꯨꯁꯇ ꯑꯗꯨꯒ ꯋꯥꯔꯜ ꯋꯥꯏꯗꯇꯁꯨ ꯃꯃꯤꯡ ꯆꯠꯈꯤ ꯁꯤ ꯋꯥꯔꯤꯁꯦ꯫ ꯑꯗꯨꯗꯤ ꯃꯌꯥꯝ ꯋꯥꯔꯤꯁꯦ ꯁꯤꯗ ꯂꯣꯏꯁꯤꯟꯖꯔꯒꯦ꯫ ꯃꯌꯥꯝꯅ ꯑꯩꯒꯤ ꯋꯥꯔꯤ ꯐꯣꯔꯃꯦꯠꯁꯦ ꯄꯥꯝꯕꯤꯔꯒꯗꯤ ꯂꯥꯏꯛ ꯇꯧꯕꯤꯔꯝꯃꯨ, ꯁꯦꯌꯔ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ꯫ ꯑꯗꯣ ꯑꯩꯒꯤ ꯃꯊꯪ ꯋꯥꯔꯤꯗ ꯑꯃꯨꯛ ꯊꯦꯡꯅꯔꯁꯤꯀꯣ꯫ ꯕꯥꯏ꯫